ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤ ꯌꯥꯏꯄꯨꯕꯤ ꯍꯥꯏꯔꯤꯕ ꯋꯥꯔꯤ ꯑꯗꯨꯒꯤ ꯁꯤꯖꯟ 2 ꯄꯨꯗꯨꯅ ꯂꯥꯛꯆꯔꯤ꯫ ꯋꯥꯔꯤ ꯑꯁꯤ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯇꯥꯃꯤꯟꯅꯔꯒ ꯈꯪꯃꯤꯟꯅꯔꯁꯤ꯫ ꯃꯊꯪꯒꯤ ꯅꯨꯃꯤꯠꯇ ꯌꯥꯏꯄꯨꯕꯤ ꯃꯥꯅ ꯋꯥꯈꯜ ꯇꯥꯔꯛꯄꯗ ꯃꯥꯒꯤ ꯐꯃꯨꯡꯗ ꯍꯤꯞꯇꯨꯅ ꯃꯃꯥꯅ ꯃꯥꯒꯤ ꯅꯥꯀꯜꯗ ꯐꯝꯗꯨꯅ ꯑꯃꯥꯏꯕꯤ ꯀꯦꯇꯨꯀꯤꯅ ꯃꯥꯒꯤ ꯐꯃꯥꯡꯗ ꯐꯝꯗꯨꯅ ꯂꯩꯔꯝꯕ ꯎꯕꯗ ꯌꯥꯏꯄꯨꯕꯤ ꯏꯉꯛ ꯉꯛꯅ, "ꯏꯃꯥ, ꯀꯩꯗꯧꯕ ꯌꯥꯎꯔꯒꯦ?" ꯊꯝꯕꯥꯜꯅ, "ꯏꯕꯦꯝꯃ, ꯅꯪ ꯋꯥꯈꯜ ꯇꯥꯔꯦꯗꯅ?" "ꯀꯩꯁꯨ ꯇꯧꯗꯦꯗ꯫ ꯅꯪꯗꯤ ꯉꯔꯥꯡ ꯖꯒꯣꯏ ꯁꯥꯕ ꯆꯠꯄꯅꯤ ꯍꯥꯏꯗꯅ ꯆꯠꯈ꯭ꯔꯒ ꯁꯨꯡꯍꯟ ꯍꯜꯂꯛꯇ꯭ꯔꯦ ꯍꯥꯏꯗꯅ ꯏꯃꯥꯅ ꯊꯣꯡꯒꯥꯜꯗ ꯉꯥꯏꯕꯤꯒꯦ ꯍꯥꯏꯗꯅ ꯊꯣꯛꯂꯛꯄꯗ ꯅꯪꯗꯤ ꯊꯣꯡꯒꯥꯜꯗ ꯋꯥꯈꯜ ꯇꯥꯗꯅ ꯇꯥꯗꯨꯅ ꯂꯩꯔꯝꯃꯒ꯫ ꯑꯗꯨꯗꯒꯤꯗꯤ ꯏꯃꯥꯅ ꯅꯃꯥꯕꯨꯛ ꯇꯣꯝꯕꯤ ꯀꯧꯔꯒꯅꯦ, ꯅꯪꯕꯨ ꯊꯥꯡꯖꯤꯜꯂꯒ ꯏꯃꯥ ꯑꯃꯥꯏꯕꯤꯁꯦ ꯀꯧꯔꯨꯗꯨꯅ ꯌꯦꯡꯍꯜꯂꯤꯕꯅꯤ꯫ ꯅꯃꯥꯕꯣꯛꯁꯨ ꯍꯧꯖꯤꯛꯇ ꯍꯟꯈꯤꯕꯗ ꯉꯥꯏꯔꯤ꯫" ꯌꯥꯏꯄꯨꯕꯤꯅ, "ꯑꯣ, ꯑꯣ, ꯑꯩꯗꯤ ꯈꯪꯍꯧꯗ꯭ꯔꯤ꯫" ꯀꯦꯇꯨꯀꯤ ꯌꯥꯏꯄꯨꯕꯤ ꯃꯃꯥ ꯃꯆꯥꯗꯨ ꯑꯣꯟꯁꯤꯟꯗꯨꯅ ꯌꯥꯝꯅ ꯅꯨꯡꯁꯤꯕ ꯁꯥꯗꯨꯅ ꯀꯦꯇꯨꯀꯤꯅ, "ꯏꯕꯦꯝꯃ, ꯑꯃꯝ ꯑꯊꯦꯡꯗ ꯆꯠꯄ ꯍꯥꯏꯕꯁꯦ ꯏꯁꯥꯗ ꯃꯩ ꯑꯃ ꯄꯥꯏꯒꯗꯕꯅꯤ꯫ ꯍꯧꯖꯤꯛ ꯈꯨꯜꯁꯤꯒꯤ ꯎꯃꯪ ꯂꯥꯏ ꯑꯣꯏꯔꯤꯕ ꯏꯕꯨꯙꯧ ꯄꯨꯊꯤꯕꯁꯦ ꯍꯔꯥꯎꯔꯤꯕꯅꯤ꯫ ꯃꯔꯝꯁꯤꯅ ꯈꯨꯜꯁꯦ ꯍꯧꯖꯤꯛ ꯂꯥꯏ ꯏꯟꯕ ꯃꯇꯝꯅꯤ꯫ ꯂꯥꯏ ꯑꯐꯕ ꯐꯠꯇꯕ ꯄꯨꯝꯕ ꯃꯊꯤ ꯐꯣꯡꯅꯔꯤꯕꯅꯤ ꯈꯨꯜ ꯑꯃꯗ ꯂꯥꯏ ꯍꯔꯥꯎꯕ ꯍꯥꯏꯕꯁꯦ꯫ ꯑꯗꯨꯅ ꯑꯩꯈꯣꯏꯅ ꯆꯦꯛꯁꯤꯟꯒꯗꯕꯅꯤ꯫ ꯆꯦꯛꯁꯤꯟꯗ꯭ꯔꯕꯗꯤꯅꯦ, ꯑꯁꯣꯏꯕ ꯑꯩꯈꯣꯏꯇꯅ ꯃꯥꯡꯖꯒꯗꯧꯔꯤꯕꯅꯤ꯫ ꯑꯗꯨꯅꯅꯦ ꯏꯕꯦꯝꯃ, ꯃꯇꯨꯡꯗꯤ ꯑꯃꯝ ꯑꯊꯦꯡꯗ ꯆꯠꯄ ꯃꯇꯝꯗ ꯃꯩ ꯄꯥꯏꯌꯨꯀꯣ꯫" ꯌꯥꯏꯄꯨꯕꯤꯅ, "ꯍꯣꯏ, ꯏꯃꯥ ꯃꯥꯏꯕꯤ꯫" ꯀꯦꯇꯨꯀꯤꯅ, "ꯐꯔꯦ, ꯐꯔꯦ, ꯑꯗꯨꯗꯤ ꯑꯩꯁꯨ ꯑꯃꯨꯛ ꯆꯠꯂꯒꯦ꯫ ꯅꯃꯥ ꯅꯆꯥ ꯂꯩꯍꯧꯒꯣꯀꯣ, ꯅꯃꯥ ꯅꯆꯥ ꯂꯩꯍꯧꯔꯣꯀꯣ꯫" ꯁꯤ ꯍꯥꯏꯔꯝꯗꯨꯅ ꯀꯦꯇꯨꯀꯤ ꯃꯄꯥꯟꯂꯣꯝꯗ ꯊꯣꯛꯈꯤ꯫ ꯃꯥꯡꯒꯣꯜ ꯍꯦꯛ ꯌꯧꯔꯛꯄꯒ ꯃꯆꯤꯜꯗ ꯃꯨꯔꯨꯝ ꯃꯨꯔꯨꯝ ꯁꯣꯟꯗꯨꯅ ꯌꯨꯝꯗꯨꯒꯤ ꯑꯀꯣꯏꯕꯗ ꯁꯨ ꯁꯨ ꯀꯥꯝꯊꯣꯛꯂꯝꯗꯨꯅ ꯃꯣꯃꯣꯟ ꯅꯣꯛꯇꯨꯅ ꯂꯥꯏꯕꯨꯡ ꯃꯥꯏꯀꯩ ꯄꯥꯡꯈꯤ꯫ ꯃꯇꯝꯁꯨ ꯁꯨꯝ ꯍꯧꯈꯤꯕꯅ ꯍꯌꯦꯡꯗꯤ ꯌꯥꯎꯁꯪꯅꯤ ꯍꯥꯏꯕ ꯅꯨꯃꯤꯠ ꯑꯗꯨꯒꯤ ꯅꯨꯃꯤꯗꯥꯡꯗꯅꯤ꯫ ꯊꯝꯕꯥꯜ ꯃꯃꯥ ꯃꯆꯥ ꯑꯅꯤꯗꯨ ꯋꯥꯔꯤ ꯁꯥꯔꯤ ꯆꯥꯛ ꯆꯥꯅ ꯆꯥꯅ꯫ ꯌꯥꯏꯄꯨꯕꯤꯅ, "ꯏꯃꯥ, ꯍꯟꯗꯛꯇꯤ ꯏꯇꯥ ꯁꯅꯥꯔꯩꯅ ꯌꯥꯎꯁꯪ ꯊꯥꯕꯜ ꯆꯣꯡꯁꯤ ꯍꯥꯏꯌꯦ꯫ ꯊꯧꯔꯤ ꯊꯠꯄꯁꯨ ꯌꯥꯎꯁꯤ ꯍꯥꯏ꯫" ꯊꯝꯕꯥꯜꯅ, "ꯌꯥꯎꯅ, ꯅꯍꯥꯟꯈꯩꯁꯨ ꯑꯗꯨꯝ ꯌꯥꯎ ꯍꯥꯏꯅ ꯏꯃꯥꯗꯤ, ꯅꯪꯅ ꯌꯥꯖꯗꯕꯅꯤ ꯀꯩꯅꯣ꯫" ꯌꯥꯏꯄꯨꯕꯤꯅ, "ꯌꯥꯎꯕꯨꯗꯤ ꯌꯥꯎꯅꯤꯡꯉꯤ ꯏꯃꯥ, ꯑꯗꯨ ꯑꯃꯨꯛꯁꯨ ꯇꯜꯂꯤ꯫" ꯃꯃꯥꯅ, "ꯀꯔꯤꯒꯤ ꯇꯜꯂꯤꯅꯣꯅꯦ? ꯌꯥꯎꯁꯪ ꯃꯇꯝ ꯂꯥꯛꯄꯁꯤꯅꯤꯅꯦ ꯄꯥꯈꯪ ꯂꯩꯁꯥ ꯑꯣꯏꯕꯁꯤꯡꯅ ꯋꯥꯅ ꯀꯨꯝꯖꯥ ꯑꯃ ꯈꯨꯠ ꯊꯦꯛꯅ ꯉꯥꯏꯖꯔꯤꯁꯦ꯫ ꯄꯥꯈꯪ ꯂꯩꯁꯥꯁꯤꯡꯒꯤ ꯈ꯭ꯋꯥꯏꯗꯒꯤ ꯅꯨꯡꯉꯥꯏꯕ ꯀꯨꯝꯍꯩꯁꯦ ꯌꯥꯎꯁꯪ ꯍꯥꯏꯁꯤꯅꯤ꯫ ꯌꯥꯎ, ꯌꯥꯎ, ꯅꯇꯥꯁꯤꯡꯒ ꯄꯨꯟꯅ ꯊꯥꯕꯜꯁꯨ ꯆꯣꯡꯉꯨ꯫" ꯋꯥꯔꯤ ꯁꯥ ꯁꯥꯗꯨꯅ ꯃꯃꯥ ꯃꯆꯥꯗꯨ ꯆꯥꯔꯤꯕ ꯆꯥꯛꯇꯨ ꯂꯣꯏꯁꯤꯟꯗꯨꯅ ꯃꯥꯒꯤ ꯃꯥꯒꯤ ꯐꯃꯨꯡ ꯆꯪꯅꯗꯨꯅ ꯄꯣꯊꯥꯅꯈ꯭ꯔꯦ꯫ ꯊꯝꯕꯥꯜ ꯃꯥꯗꯤ ꯀꯩꯊꯦꯜ ꯊꯣꯛꯂꯨꯕꯅ ꯋꯥꯔꯗꯨꯅ ꯀꯣꯛꯀ ꯃꯣꯟꯒ ꯍꯦꯛ ꯇꯥꯏꯅꯕꯒ ꯇꯨꯝꯊꯈꯤ꯫ ꯌꯥꯏꯄꯨꯕꯤ ꯃꯥꯗꯤ ꯍꯌꯦꯡ ꯃꯇꯥꯁꯤꯡꯒ ꯌꯥꯎꯁꯪ ꯊꯣꯛꯂꯅꯤ ꯈꯟꯕꯗ ꯋꯥꯈꯜꯒꯗꯨ ꯏꯔꯥꯡ ꯂꯥꯡꯏ꯫ ꯀꯔꯣꯝꯗꯒꯤꯅꯣ ꯈꯪꯗ ꯈꯜꯂꯤꯕ ꯋꯥꯈꯜꯗꯨꯗ ꯌꯥꯏꯐꯔꯦ ꯃꯃꯥꯒꯤ ꯃꯃꯣꯟ ꯅꯣꯛꯄ ꯃꯥꯏꯊꯣꯡꯗꯣ ꯋꯥꯈꯜ ꯑꯗꯨꯗ ꯈꯜꯂꯒ ꯃꯤꯠꯇ ꯎꯔꯛꯄꯗ ꯈꯪꯍꯧꯗꯅ ꯅꯨꯖꯥꯒꯤ ꯃꯥꯏꯊꯣꯡꯗꯣ ꯏꯉꯥꯡ ꯉꯥꯡꯁꯤꯜꯂꯛꯏ꯫ ꯃꯥꯅ ꯑꯗꯨꯝꯅ ꯋꯥꯈꯜꯒꯤ ꯏꯄꯥꯛꯇ ꯇꯥꯎꯗꯨꯅ ꯂꯩꯔꯤꯉꯩ ꯃꯄꯥꯜ ꯑꯁꯣꯝꯗ ꯃꯤ ꯑꯃ ꯑꯅꯤ ꯑꯍꯨꯝ ꯄꯨꯟꯁꯟꯗꯨꯅ ꯉꯨꯔꯨꯡ ꯉꯨꯔꯨꯡ ꯉꯥꯡꯅꯕꯒꯨꯝ ꯇꯥꯔꯛꯂꯤ꯫ ꯑꯍꯥꯟꯕꯗꯗꯤ ꯃꯥꯒꯤ ꯋꯥꯈꯜꯅ ꯑꯣꯏꯔꯝꯒꯅꯤ ꯍꯥꯏꯗꯅ ꯈꯟꯗꯣꯛꯏ꯫ ꯑꯗꯨꯕꯨ ꯇꯥꯔꯝꯂꯤꯕ ꯈꯣꯟꯖꯦꯜꯗꯨ ꯁꯨꯝ ꯁꯨꯝ ꯃꯌꯦꯛ ꯁꯦꯡꯂꯛꯂꯤ꯫ ꯅꯨꯄꯤ ꯑꯃꯅ, "ꯏꯇꯥ, ꯁꯦ ꯁꯦ, ꯀꯦꯅ ꯀꯦꯅ ꯁꯥꯁꯦ, ꯏꯇꯥ ꯃꯌꯥꯝ ꯁꯣꯝꯗ ꯑꯃꯨꯛ ꯁꯥꯎꯋꯣ꯫" ꯁꯤ ꯍꯥꯏꯗꯅ ꯃꯄꯥꯟꯂꯣꯝꯗ ꯂꯩꯔꯤꯕ ꯅꯨꯄꯤꯁꯤꯡꯗꯨ ꯑꯃꯨꯛꯀꯁꯨ ꯋꯥ ꯋꯥ ꯅꯣꯛꯂꯤ꯫ ꯇꯥꯔꯤꯕ ꯃꯈꯣꯜꯁꯤꯡ ꯑꯗꯨꯗ ꯉꯁꯥꯏꯗꯒꯤ ꯋꯥꯈꯜ ꯅꯨꯡꯉꯥꯏꯖꯔꯝꯕꯤ ꯌꯥꯏꯄꯨꯕꯤ ꯈꯜꯂꯝꯂꯤꯕ ꯋꯥꯈꯜꯒ ꯄꯨꯡꯆꯥꯏ ꯆꯥꯏꯈꯤꯗꯨꯅ ꯃꯄꯥꯜꯗ ꯇꯥꯔꯤꯕ ꯃꯈꯣꯜꯗꯨꯕꯨ ꯀꯔꯤꯅꯣ ꯈꯟꯗꯨꯅ ꯃꯅꯥ ꯊꯥꯡꯒꯠꯇꯨꯅ ꯇꯥꯔꯤ꯫ ꯃꯄꯥꯜꯗ ꯂꯩꯔꯤꯕ ꯅꯨꯄꯤꯁꯤꯡ ꯑꯗꯨꯒꯤ ꯃꯔꯛꯇꯒꯤ ꯑꯃꯅ, "ꯏꯇꯥ, ꯑꯩꯈꯣꯏꯅ ꯖꯒꯣꯏ ꯁꯥꯕꯗ ꯂꯣꯟꯅ ꯍꯨꯔꯥꯟꯕꯤꯒꯨꯝ ꯇꯥꯕ ꯃꯤꯁꯨ ꯂꯩꯔꯦ꯫ ꯅꯣꯛꯆꯅꯤꯡꯗ꯭ꯔꯥ ꯑꯁꯨꯝꯅ ꯇꯧꯔꯤꯁꯦ?" ꯃꯄꯥꯜꯗ ꯂꯩꯔꯤꯕ ꯅꯨꯄꯤꯁꯤꯡꯗꯨ ꯍꯥꯏꯔꯛꯂꯤꯕ ꯋꯥꯗꯨꯗ ꯑꯃꯨꯛ ꯋꯥ ꯋꯥ ꯅꯣꯛꯂꯤ꯫ ꯍꯥꯏꯔꯤꯕ ꯉꯥꯡꯂꯤꯕ ꯇꯧꯔꯤꯕꯁꯤꯡꯗꯨꯗ ꯌꯥꯏꯄꯨꯕꯤ ꯇꯨꯝꯂꯤꯕꯗꯨ ꯐꯨꯛ ꯍꯧꯒꯠꯇꯨꯅ ꯐꯃꯨꯡ ꯃꯌꯥꯏꯗꯨꯗ ꯐꯝꯃꯤ꯫ ꯃꯄꯥꯟꯂꯣꯝꯗꯒꯤ ꯅꯨꯄꯤ ꯑꯃꯒꯤ ꯈꯣꯟꯖꯦꯜꯅ ꯌꯥꯏꯄꯨꯕꯤ ꯃꯥꯅ ꯇꯧꯔꯤꯕꯗꯨ ꯂꯣꯏꯅ ꯎꯕꯒꯤ ꯃꯑꯣꯡꯗ, "ꯂꯣꯏꯅ ꯎꯔꯦ, ꯂꯣꯏꯅ ꯈꯪꯂꯦ꯫ ꯐꯃꯨꯡ ꯅꯨꯡꯗꯨꯗ ꯇꯨꯃꯤꯟꯅ ꯂꯩꯕꯅ ꯀꯥꯟꯅꯔꯣꯏꯌꯦ꯫ ꯊꯣꯛꯂꯛꯑꯣ, ꯃꯄꯥꯟꯗ ꯂꯥꯛꯑꯣ꯫ ꯑꯩꯈꯣꯏꯒꯤ ꯏꯇꯥ ꯁꯥꯟꯅꯁꯤ ꯂꯥꯛꯑꯣ, ꯊꯣꯛꯂꯛꯑꯣ꯫" ꯁꯤ ꯍꯥꯏꯗꯅ ꯅꯨꯄꯤꯁꯤꯡꯗꯨ ꯈꯥꯡꯅ ꯈꯥꯡꯅ ꯅꯣꯛꯂꯤ꯫ ꯇꯥꯔꯤꯕ ꯃꯈꯣꯜ, ꯍꯥꯏꯔꯛꯂꯤꯕ ꯋꯥꯍꯩꯁꯤꯡꯗꯨꯗ ꯌꯥꯏꯄꯨꯕꯤ ꯇꯨꯝꯊꯕ ꯉꯝꯗꯅ ꯂꯩ꯫ ꯃꯥꯅ ꯁꯨꯝꯅ ꯂꯩꯔꯤꯉꯩ ꯃꯇꯥ ꯁꯅꯥꯔꯩꯒꯤ ꯈꯣꯟꯖꯦꯜꯗ ꯑꯃꯨꯛ ꯁꯅꯥꯔꯩꯅ, "ꯏꯇꯥ, ꯏꯇꯥ ꯌꯥꯏꯄꯨꯕꯤ, ꯅꯪꯕꯨ ꯍꯧꯖꯤꯛ ꯐꯥꯎꯕ ꯂꯣꯏꯁꯤꯟꯗ꯭ꯔꯤꯕꯔꯣ? ꯃꯤ ꯄꯨꯝꯅꯃꯛꯁꯤ ꯃꯀꯦ ꯁꯦꯝꯗꯨꯅ ꯊꯣꯛꯅꯈ꯭ꯔꯦ꯫ ꯅꯪ ꯈꯛꯇ ꯉꯥꯏꯔꯦ꯫ ꯂꯥꯛꯑꯣ ꯏꯇꯥ, ꯂꯥꯛꯑꯣ꯫" ꯌꯥꯏꯄꯨꯕꯤ ꯋꯥꯈꯜꯗ ꯑꯁꯨꯝꯅ ꯈꯜꯂꯤ, "ꯀꯔꯤꯅꯣ ꯑꯩꯅ ꯉꯁꯤ ꯇꯥꯔꯤꯕ ꯃꯌꯥꯝꯁꯤꯕꯣ? ꯑꯁꯤꯕꯨ ꯇꯁꯦꯡꯅ ꯏꯇꯥ ꯁꯅꯥꯔꯩ ꯑꯣꯏꯔꯕ ꯖꯥꯠꯂꯥ? ꯀꯔꯤꯅꯣ, ꯍꯧꯖꯤꯛꯄꯨ ꯅꯣꯡꯉꯥꯜꯂꯕ ꯖꯥꯠꯂꯥ? ꯑꯩꯕꯨ ꯉꯁꯤꯒꯤ ꯇꯨꯝꯈꯤꯗ꯭ꯔꯤꯗ꯫" ꯁꯨꯝ ꯈꯟꯗꯨꯅ ꯂꯩꯔꯤꯉꯩ ꯁꯅꯥꯔꯩ ꯃꯃꯥꯡ ꯊꯣꯡꯗꯨ ꯊꯤꯟꯗꯨꯅ ꯑꯃꯨꯛ, "ꯏꯇꯥ, ꯏꯇꯥ ꯌꯥꯏꯄꯨꯕꯤ, ꯅꯪ ꯍꯧꯖꯤꯛ ꯐꯥꯎꯕ ꯑꯩꯅ ꯀꯧꯔꯤꯕꯁꯤ ꯇꯥꯗ꯭ꯔꯕ꯭ꯔꯣ? ꯊꯣꯡꯁꯤ ꯍꯥꯡꯉꯣ, ꯏꯇꯥ, ꯊꯣꯡ ꯍꯥꯡꯉꯣ꯫" ꯌꯥꯏꯄꯨꯕꯤ ꯇꯥꯔꯤꯕ ꯈꯣꯟꯖꯦꯜ ꯃꯌꯥꯝꯗꯒꯤ ꯃꯇꯥ ꯁꯅꯥꯔꯩꯒꯤ ꯈꯣꯟꯖꯦꯜꯗꯨꯅ ꯑꯃꯨꯛ ꯊꯣꯡꯗ ꯊꯤꯜꯂꯛꯄꯗꯨꯗ ꯅꯣꯡꯉꯥꯜꯂꯕ ꯖꯥꯠꯂ ꯌꯦꯡꯗꯗꯤ ꯌꯦꯡꯂꯒꯦ ꯈꯟꯗꯨꯅ ꯃꯥꯅ ꯇꯨꯝꯂꯤꯕ ꯀꯥꯗꯨꯗ ꯄꯥꯜꯂꯤꯕ ꯊꯣꯡꯅꯥꯎ ꯑꯗꯨ ꯇꯝꯅ ꯂꯥꯛꯂꯤ꯫ ꯊꯣꯡꯅꯥꯎ ꯃꯅꯥꯛ ꯌꯧꯔꯗꯨꯅ ꯌꯥꯏꯄꯨꯕꯤ ꯊꯣꯡꯅꯥꯎꯗꯨ ꯇꯞꯅ ꯍꯥꯡꯗꯣꯛꯏ꯫ ꯑꯗꯨꯕꯨ ꯄꯨꯡꯃꯝ ꯃꯝꯗꯨꯅ ꯂꯩꯔꯝꯕꯗꯨ ꯎꯕꯗ ꯌꯥꯏꯄꯨꯕꯤ ꯏꯉꯛ ꯉꯛꯅ ꯉꯁꯥꯏ ꯃꯈꯩ ꯇꯥꯔꯝꯕ ꯃꯈꯣꯏꯒꯤ ꯁꯨꯃꯥꯡꯂꯣꯝꯗ ꯂꯪꯉꯝꯕ ꯃꯌꯥꯝꯗꯨꯒꯤ ꯃꯥꯏꯀꯩꯗ ꯑꯃꯨꯛ ꯌꯦꯡꯉꯛꯏ꯫ ꯑꯗꯨꯁꯨ ꯀꯅꯥꯝꯇ ꯂꯩꯔꯝꯗꯦ꯫ ꯃꯗꯨ ꯎꯕꯗ ꯌꯥꯏꯄꯨꯕꯤ ꯑꯃꯨꯛꯀ ꯍꯦꯟꯅ ꯉꯛꯈ꯭ꯔꯦ꯫ ꯉꯛꯄꯗꯒꯤ ꯍꯦꯟꯇꯣꯛꯇꯅ ꯑꯀꯤꯕ ꯑꯃ ꯌꯥꯎꯔꯛꯇꯨꯅ ꯌꯥꯏꯄꯨꯕꯤ ꯊꯣꯡꯅꯥꯎꯗꯨ ꯐꯠ ꯂꯣꯟꯁꯤꯜꯂꯤ꯫ ꯃꯥꯅ ꯊꯣꯡꯅꯥꯎꯗꯨ ꯍꯦꯛ ꯂꯣꯟꯁꯤꯟꯕꯒ ꯃꯄꯥꯟꯂꯣꯝꯗꯒꯤ ꯅꯨꯄꯤ ꯈꯔꯅ ꯈꯥꯡꯅ ꯈꯥꯡꯅ ꯅꯣꯛꯇꯨꯅ, ꯅꯨꯄꯤ ꯑꯃꯅ ꯅꯣꯛꯅ ꯅꯣꯛꯅ ꯌꯥꯏꯄꯨꯕꯤꯕꯨ ꯅꯣꯛꯅꯔꯛꯂꯤ꯫ ꯅꯨꯄꯤꯗꯨꯅ, "ꯍꯥꯍꯥꯏꯌꯣ, ꯅꯣꯛꯆꯅꯤꯡꯗ꯭ꯔꯥ? ꯍꯨꯔꯥꯟꯕꯤ ꯑꯃꯒꯨꯝ ꯂꯣꯟꯅ ꯌꯦꯡꯂꯝꯂꯤꯕꯁꯦ ꯀꯔꯤꯕꯨ ꯊꯣꯛꯆꯩꯅ ꯇꯧꯔꯤꯕꯅꯣ? ꯇꯧꯍꯧꯔꯣ, ꯇꯧꯍꯧꯔꯣ, ꯇꯧꯅꯤꯡꯕ ꯅꯅꯤꯡ ꯇꯧꯍꯧꯔꯣ꯫ ꯂꯝꯇꯥ ꯍꯥꯏꯔꯤꯕ ꯊꯥꯁꯤꯅ ꯍꯦꯛ ꯁꯤꯊꯔꯛꯄ, ꯁꯖꯤꯕꯨ ꯊꯥꯅ ꯍꯦꯛ ꯄꯥꯡꯈꯠꯂꯛꯄꯗ ꯅꯪꯕꯨꯗꯤ ꯑꯩꯅ ꯊꯋꯥꯏꯒ ꯍꯛꯆꯥꯡꯒ ꯀꯥꯏꯅꯍꯜꯂꯅꯤꯗꯣ꯫ ꯅꯪꯒꯤ ꯅꯃꯥ ꯄꯥꯟꯊꯣꯏꯕꯤ ꯍꯥꯏꯗꯨꯅꯅꯦ, ꯀꯔꯤꯕꯨ ꯇꯧꯖꯕ ꯉꯝꯖꯒꯅꯤ?" ꯁꯤ ꯍꯥꯏꯗꯨꯅ ꯑꯃꯨꯛꯀꯁꯨ ꯈꯥꯡꯅ ꯈꯥꯡꯅ ꯅꯣꯛꯂꯦ꯫ ꯌꯥꯏꯄꯨꯕꯤ ꯇꯥꯔꯤꯕ ꯃꯌꯥꯝꯗꯨ ꯇꯥꯕ ꯍꯩꯕ ꯉꯝꯗ ꯐꯃꯨꯡ ꯀꯥꯈꯠꯇꯨꯅ ꯃꯈꯣꯡꯗꯒꯤ ꯃꯀꯣꯛ ꯐꯥꯎꯕ ꯐꯥꯏꯖꯨꯞꯇꯨꯅ ꯆꯤꯡꯈꯠꯇꯨꯅ ꯑꯍꯤꯡ ꯑꯁꯤꯃ ꯌꯥꯝꯅ ꯋꯥꯅ ꯂꯦꯟꯈꯤ꯫ ꯃꯊꯪꯒꯤ ꯅꯨꯃꯤꯠꯅꯤ꯫ ꯂꯝꯇꯥ ꯊꯥꯒꯤ ꯄꯨꯔꯅꯤꯃꯥ, ꯄꯥꯈꯪ ꯂꯩꯁꯥꯁꯤꯡꯅ ꯀꯨꯝꯖꯥ ꯑꯃ ꯈꯨꯠ ꯊꯦꯛꯇꯨꯅ ꯉꯥꯏꯖꯔꯛꯄ, ꯋꯥꯈꯜ ꯍꯛꯆꯥꯡ ꯊꯃꯣꯏ ꯄꯨꯝꯅꯃꯛ ꯃꯊꯣꯡ ꯃꯔꯥꯡ ꯍꯧꯅ ꯊꯥ, ꯑꯉꯥꯡ ꯑꯍꯜ ꯈꯥꯛꯇꯅ ꯃꯥꯏꯊꯣꯡꯗꯣ ꯃꯣꯃꯣꯟ ꯅꯣꯛꯅ ꯊꯥ, ꯂꯝꯇꯥ ꯊꯥꯒꯤ ꯌꯥꯎꯁꯪ ꯍꯧꯕ ꯅꯨꯃꯤꯠ ꯍꯥꯏꯕꯗꯣ ꯑꯣꯏꯔꯦ ꯉꯁꯤꯗꯤ꯫ ꯌꯥꯏꯄꯨꯕꯤ ꯃꯥꯁꯨ ꯃꯃꯥꯡ ꯃꯃꯥꯡꯒ ꯃꯥꯟꯅꯗ ꯍꯟꯗꯛꯀꯤ ꯆꯍꯤ ꯀꯨꯝꯖꯥ ꯑꯁꯤꯗꯤ ꯊꯃꯣꯏ ꯀꯥꯗꯣ ꯃꯊꯣꯡ ꯃꯔꯥꯡ ꯍꯧꯖꯔꯤ꯫ ꯑꯃꯨꯛ ꯑꯃꯨꯛꯁꯨ ꯋꯥꯈꯜꯗ ꯌꯥꯏꯐꯔꯦ ꯃꯃꯥꯕꯨ ꯅꯤꯡꯁꯤꯡꯗꯨꯅ ꯃꯣꯃꯣꯟ ꯅꯣꯛꯆꯔꯤ꯫ ꯅꯨꯃꯤꯗꯥꯡ ꯋꯥꯏꯔꯝ ꯌꯧꯁꯤꯜꯂꯛꯇꯨꯅ ꯂꯩꯀꯥꯏ ꯂꯝꯄꯥꯛꯇ ꯁꯥꯗꯨꯅ ꯊꯝꯂꯤꯕ ꯌꯥꯎꯁꯪꯒꯤ ꯁꯪ ꯃꯆꯥꯗꯨ ꯃꯩ ꯍꯦꯛ ꯊꯥꯈꯤꯕꯒ, ꯑꯉꯥꯡ ꯃꯆꯥ ꯃꯆꯥꯁꯤꯡꯅ ꯌꯨꯝꯊꯣꯡ ꯌꯨꯝꯊꯣꯡ ꯆꯪꯗꯨꯅ ꯅꯥꯀꯊꯦꯡꯕꯨ ꯅꯤꯔꯤ꯫ ꯂꯩꯀꯥꯏꯁꯤꯗ ꯂꯩꯔꯤꯕꯤ ꯂꯩꯁꯥꯕꯤꯁꯤꯡꯁꯨ ꯄꯨꯟꯁꯤꯟꯗꯨꯅ ꯂꯩꯀꯥꯏ ꯌꯨꯝꯊꯣꯡ ꯈꯨꯗꯤꯡ ꯆꯪ ꯆꯪꯗꯨꯅ ꯊꯥꯕꯜ ꯆꯣꯡꯅꯕ ꯑꯉꯝꯕ ꯈꯔ ꯍꯥꯞꯄꯤꯌꯨ ꯍꯥꯏꯗꯨꯅ ꯆꯪꯂꯤ꯫ ꯃꯔꯛꯁꯤꯗ ꯌꯥꯏꯄꯨꯕꯤ ꯃꯥꯁꯨ ꯌꯥꯎꯔꯤ꯫ ꯌꯥꯏꯄꯨꯕꯤ ꯃꯥꯅ ꯏꯊꯥ ꯊꯥꯖꯗ ꯍꯟꯗꯛꯀꯤ ꯆꯍꯤꯁꯤꯗ ꯌꯥꯎꯁꯪꯒ ꯊꯣꯛꯂꯛꯄꯁꯤꯗ ꯂꯩꯀꯥꯏꯒꯤ ꯃꯇꯥꯔꯣꯏ ꯑꯃꯅ, ꯊꯕꯥꯇꯣꯟꯅ, "ꯀꯔꯤꯅꯣ ꯍꯟꯗꯛ ꯆꯍꯤꯁꯤꯕꯣ ꯑꯁꯨꯛ ꯀꯨꯏꯅ ꯂꯩꯁꯥꯕꯤ ꯑꯣꯏꯔꯛꯄꯗ ꯊꯦꯡꯅꯗ꯭ꯔꯤꯕ ꯑꯃ ꯊꯦꯡꯅꯔꯤꯁꯤꯕꯣ?" ꯑꯃꯨꯁꯅꯥꯅ, "ꯀꯔꯤ ꯊꯦꯡꯅꯔꯒꯦ ꯏꯇꯥ ꯊꯕꯥꯇꯣꯟ?" ꯊꯕꯥꯇꯣꯟꯅ, "ꯍꯣ ꯏꯇꯥ, ꯏꯇꯥ ꯌꯥꯏꯄꯨꯕꯤꯅ ꯌꯥꯎꯁꯪ ꯊꯣꯛꯂꯛꯄꯁꯤꯅꯤꯗ꯫" ꯑꯃꯨꯁꯅꯥꯅ, "ꯍꯣꯏꯅꯦ, ꯉꯁꯥꯏ ꯃꯈꯩ ꯈꯟꯖꯤꯜꯂꯨꯗꯦ꯫ ꯏꯇꯥ ꯌꯥꯏꯄꯨꯕꯤ ꯅꯪꯕꯨ ꯍꯟꯗꯛꯁꯤꯕꯨ ꯀꯔꯤ ꯈꯜꯂꯨꯔꯒꯦ?" ꯌꯥꯏꯄꯨꯕꯤꯅ, "ꯑꯁ, ꯅꯣꯏꯁꯤꯗꯤꯅꯦ, ꯑꯩꯅ ꯍꯟꯗꯛ ꯈꯛ ꯊꯣꯛꯂꯛꯄꯁꯤꯗ ꯅꯨꯡꯉꯥꯏꯇ꯭ꯔꯤꯔꯣ?" ꯊꯕꯥꯇꯣꯟꯅ, "ꯀꯥꯏꯗꯩ ꯅꯨꯡꯉꯥꯏꯇꯕꯅꯣ ꯏꯇꯥ? ꯑꯩꯈꯣꯏꯗꯤ ꯍꯔꯥꯎꯔꯤꯅꯦ꯫ ꯁꯦꯜ ꯊꯠꯄꯗꯁꯨ, ꯊꯥꯕꯜꯗꯁꯨ ꯃꯁꯛ ꯐꯖꯕ ꯄꯥꯈꯪ ꯃꯌꯥꯝ ꯑꯃ ꯂꯥꯛꯂꯅꯤ ꯍꯥꯏꯗꯅ꯫" ꯊꯕꯥꯇꯣꯟꯒꯤ ꯋꯥꯗꯨꯗ ꯃꯇꯥꯁꯤꯡꯗꯣ ꯌꯥ ꯌꯥ ꯅꯣꯛꯇꯨꯅ ꯌꯨꯝꯊꯣꯡ ꯌꯨꯝꯊꯣꯡ ꯈꯨꯗꯤꯡ ꯆꯪ ꯆꯪꯗꯨꯅ ꯁꯦꯜ ꯈꯥꯏꯔꯤ꯫ ꯌꯥꯏꯐꯔꯦꯝꯕ ꯍꯣꯏꯁꯨ ꯂꯩꯀꯥꯏꯁꯤꯗ ꯂꯩꯕ ꯑꯣꯏꯕꯅ ꯃꯈꯣꯏ ꯌꯨꯝꯗꯁꯨ ꯆꯪꯂꯛꯂꯤ꯫ ꯂꯩꯁꯥꯕꯤ ꯑꯃꯅ, ꯅꯨꯃꯤꯠꯂꯩꯅ, "ꯑꯩꯗꯤꯅꯦ, ꯁꯤꯒꯤ ꯇꯥ ꯌꯥꯏꯐꯔꯦꯟ ꯍꯥꯏꯔꯤꯕ ꯄꯥꯈꯪꯗꯣ ꯑꯣꯟꯊꯣꯛꯅꯁꯨ ꯄꯥꯝꯖꯈ꯭ꯔꯦ꯫ ꯃꯁꯛꯅ ꯃꯁꯛ ꯐꯖꯔꯤꯕ, ꯋꯥꯡꯅ ꯆꯥꯎꯔꯤꯕ, ꯂꯦꯝꯅ ꯃꯔꯣꯜ ꯑꯃ ꯂꯦꯝꯃꯤꯕ, ꯑꯣꯟꯊꯣꯛꯅꯁꯨ ꯄꯥꯝꯖꯈ꯭ꯔꯦꯀꯣ꯫" ꯀꯨꯁꯨꯝꯅ, "ꯑꯁꯦꯡꯕ ꯈꯨꯜ ꯂꯩꯀꯥꯏꯁꯤ ꯈꯛꯇ ꯅꯠꯇꯅꯅꯦ, ꯑꯇꯣꯞꯄ ꯊꯪꯅꯔꯤꯕ ꯈꯨꯜ ꯂꯩꯀꯥꯏ ꯑꯅꯤ ꯑꯍꯨꯝꯁꯤꯗꯁꯨ ꯇꯥ ꯌꯥꯏꯐꯔꯦꯝꯕꯒꯨꯝꯕ ꯅꯨꯄꯥꯗꯤ ꯌꯥꯎꯔꯝꯒꯅꯤ ꯊꯥꯖꯗꯦꯕꯣ꯫" ꯅꯨꯄꯤ ꯑꯅꯤꯗꯨꯒꯤ ꯋꯥꯔꯤꯗꯨ ꯇꯥꯕꯗ ꯌꯥꯏꯄꯨꯕꯤ ꯃꯁꯥꯗꯨ ꯁꯥꯎꯅꯤꯡꯕ ꯈꯖꯤꯛ ꯐꯥꯎꯏ꯫ ꯑꯗꯨꯕꯨ ꯎꯠꯊꯣꯛꯇ, "ꯌꯥꯔꯦꯍꯦ ꯅꯣꯏꯁꯤꯗꯤ, ꯃꯤꯒꯤ ꯁꯨꯃꯥꯡ ꯌꯧꯁꯤꯜꯂꯛꯂꯀꯥꯟꯁꯤꯗ ꯇꯣꯛꯑꯣ꯫" ꯑꯁꯨꯝꯅ ꯌꯥꯏꯄꯨꯕꯤꯅ ꯍꯥꯏꯔꯛꯄꯗ ꯋꯥꯔꯤ ꯁꯥꯔꯝꯕ ꯅꯨꯄꯤ ꯑꯅꯤꯗꯨꯁꯨ ꯇꯨꯃꯤꯟ ꯂꯩꯈꯤ꯫ ꯂꯩꯀꯥꯏ ꯅꯨꯄꯤ ꯑꯃꯅ, "ꯌꯨꯝꯁꯤꯕꯨ ꯃꯤ ꯂꯩꯕ꯭ꯔꯣ? ꯍꯣ, ꯃꯤ ꯂꯩꯕ꯭ꯔꯣ? ꯅꯥꯀꯊꯦꯡ ꯂꯥꯛꯏꯌꯦ꯫" ꯏꯃꯨꯡꯗꯒꯤ ꯌꯥꯏꯐꯔꯦꯝꯕꯒꯤ ꯃꯃꯥ ꯁꯅꯥ ꯊꯣꯛꯂꯛꯇꯨꯅ, "ꯍꯩꯃꯥ, ꯁꯤꯗꯤ ꯂꯩꯁꯥꯕꯤ ꯉꯥꯛꯇꯅꯤꯅꯦ꯫ ꯑꯩꯗꯤ ꯑꯉꯥꯡ ꯑꯣꯏꯔꯕꯣꯏ ꯅꯤꯡꯗꯅ ꯂꯨꯄꯥ 1 ꯄꯨꯊꯣꯔꯛꯏꯁꯤꯗꯤ ꯁꯣꯏꯔꯦꯗꯅ꯫ ꯏꯕꯨꯡꯉꯣ, ꯏꯕꯨꯡꯉꯣ, ꯍꯥꯏ ꯌꯥꯏꯐ, ꯇꯥꯕ꯭ꯔꯅꯦ ꯅꯪꯕꯣ? ꯑꯃꯨꯛꯇ ꯊꯣꯛꯂꯛꯎꯍꯦ꯫" ꯁꯅꯥꯅ ꯏꯃꯨꯡꯗ ꯑꯣꯟꯁꯤꯟꯗꯨꯅ ꯀꯧꯔꯛꯄꯅꯤ꯫ ꯌꯥꯏꯐꯔꯦꯝꯕ ꯏꯃꯨꯡꯗꯒꯤ ꯈꯨꯝꯂꯛꯂꯤ꯫ "ꯇꯥꯔꯦ, ꯇꯥꯔꯦ ꯏꯃꯥ, ꯀꯩ ꯍꯥꯏꯒꯦ?" ꯁꯅꯥꯅ, "ꯂꯩꯁꯥꯕꯤ ꯃꯌꯥꯝ ꯄꯩꯁꯥ ꯈꯥꯏꯕ ꯂꯥꯛꯏꯁꯦ, ꯄꯩꯁꯥ ꯄꯨꯊꯣꯔꯛꯎ꯫" ꯌꯥꯏꯐꯔꯦꯝꯕ ꯏꯃꯨꯡꯗꯒꯤ ꯂꯨꯄꯥ 100 ꯄꯨꯊꯣꯔꯛꯇꯨꯅ ꯃꯃꯥꯗ ꯄꯤꯔꯝꯗꯨꯅ ꯏꯃꯨꯡꯗ ꯆꯪꯈꯤꯒꯦ ꯍꯦꯛ ꯇꯧꯕꯒ ꯁꯨꯃꯥꯡꯗ ꯍꯥꯏꯐꯦꯠ ꯌꯦꯡꯂꯛꯄꯗ ꯌꯥꯏꯄꯨꯕꯤ ꯃꯇꯥ ꯁꯅꯥꯔꯩꯒ ꯈꯨꯠꯀ ꯈꯨꯠꯀ ꯂꯣꯟꯁꯤꯟꯅꯗꯨꯅ ꯂꯦꯞꯇꯨꯅ ꯂꯩꯔꯤꯕꯗꯨ ꯎꯕꯗ ꯏꯃꯨꯡꯗ ꯆꯪꯕꯒ ꯀꯥꯎꯈꯩ ꯇꯨꯃꯤꯟꯅ ꯃꯨꯟꯅ ꯌꯦꯡꯗꯨꯅ ꯂꯩ꯫ ꯌꯥꯏꯐꯔꯦꯝꯕꯤꯒꯤ ꯃꯤꯠꯌꯦꯡꯗꯨꯗ ꯌꯥꯏꯄꯨꯕꯤ ꯃꯃꯥꯏꯗꯨ ꯅꯣꯟꯈꯠꯄ ꯐꯥꯎꯕ ꯉꯝꯗ ꯃꯃꯥꯏꯗꯨ ꯂꯩꯃꯥꯏꯗ ꯍꯥꯏꯊꯗꯨꯅ ꯃꯇꯥ ꯁꯅꯥꯔꯩꯗ ꯈꯨꯖꯤꯟꯅ ꯀꯛ ꯀꯛ ꯁꯤꯛꯂꯤ꯫ ꯁꯅꯥꯅ ꯂꯩꯁꯥꯕꯤꯁꯤꯡꯗꯨꯗ ꯑꯣꯟꯁꯤꯟꯗꯨꯅ, "ꯁꯦ, ꯁꯦ, ꯂꯨꯄꯥ 100ꯁꯦ ꯍꯥꯞꯄꯒꯦꯀꯣ꯫ ꯃꯊꯪꯗ ꯑꯃꯨꯛ ꯏꯆꯥꯁꯤꯡꯒ ꯌꯥꯝꯅ ꯍꯥꯞꯄꯤꯒꯦ꯫ ꯑꯗꯣ ꯅꯣꯏꯁꯤꯕꯨ ꯊꯥꯕꯜꯒꯤ ꯅꯠꯇ꯭ꯔꯣ?" ꯀꯨꯁꯨꯝꯅ, "ꯍꯣꯏ, ꯃꯥꯅꯦ ꯏꯅꯦ꯫" ꯁꯅꯥꯅ, "ꯀꯩ ꯅꯨꯃꯤꯠꯇ ꯆꯣꯡꯗꯣꯏꯅꯣꯅꯦ ꯅꯣꯏꯒꯤꯁꯤꯕꯣ?" ꯀꯨꯁꯨꯝꯅ, "ꯏꯅꯦ, ꯌꯥꯎꯁꯪ ꯃꯔꯤꯅꯤ ꯆꯟꯕ ꯅꯨꯃꯤꯠꯇ ꯑꯣꯏꯅ ꯆꯣꯡꯂꯒꯦ꯫" ꯁꯅꯥꯁꯨ, "ꯐꯔꯦ, ꯐꯔꯦ, ꯑꯗꯨꯗꯤ ꯁꯣꯝꯗꯅ ꯅꯧꯅ ꯌꯦꯅꯤꯡ ꯍꯨꯜꯂꯛꯂꯤꯕꯤ ꯁꯥꯕꯤ ꯁꯅꯧ ꯑꯅꯤꯗꯨꯗꯤ ꯁꯥꯟꯅꯔꯤꯕ ꯋꯥꯔꯤꯒꯗꯣ ꯇꯥꯕ ꯅꯠꯇꯦ꯫ ꯑꯃꯅ ꯑꯃꯗ ꯌꯦꯡꯅꯗꯨꯅ ꯅꯨꯡꯁꯤ ꯏꯔꯥꯡ ꯇꯧꯅꯔꯤ꯫ ꯑꯅꯤꯗꯨꯒꯤ ꯃꯇꯧꯗ ꯁꯅꯥꯔꯩ ꯃꯥꯁꯨ ꯁꯤꯡꯅꯅ ꯃꯇꯥꯗ ꯑꯣꯟꯁꯟꯗꯨꯅ ꯃꯇꯥ ꯈꯛ ꯇꯥꯅꯕ ꯃꯑꯣꯡꯗ ꯁꯅꯥꯔꯩꯅ, "ꯏꯇꯥ, ꯈꯔ ꯌꯦꯡꯂꯗꯤ ꯌꯥꯔꯦ, ꯇꯨꯝꯈꯤꯕ ꯇꯥꯔꯦ꯫ ꯅꯠꯇꯦ, ꯅꯍꯥꯟ ꯃꯈꯩ ꯃꯄꯥꯜꯗꯤ ꯁꯨꯡꯊꯣꯛ ꯊꯣꯛꯇꯅ ꯂꯩꯔꯒ ꯀꯔꯝꯕ ꯅꯥꯔꯣꯟꯗꯕꯨ ꯁꯣꯝꯗ ꯏꯔꯥꯡ ꯃꯤꯠꯌꯦꯡꯒ ꯌꯦꯡꯅꯔꯝꯃꯤꯁꯦ?" ꯌꯥꯏꯄꯨꯕꯤꯅ, "ꯏꯁ, ꯌꯥꯔꯦꯀꯣ, ꯑꯝꯇ ꯇꯥꯅꯤꯡꯗ꯭ꯔꯦ꯫" ꯁꯅꯥꯔꯩꯅ, "ꯑꯁꯦꯡꯕ ꯍꯥꯏꯔꯗꯤ ꯇꯥꯅꯤꯡꯂꯔꯣꯏ ꯈꯪꯉꯦ꯫ ꯃꯤꯅ ꯉꯝꯈꯩ ꯐꯪꯂꯒ ꯁꯥꯎꯏ, ꯂꯥꯏꯅ ꯉꯝꯈꯩ ꯐꯪꯂꯒ ꯍꯔꯥꯎꯏ ꯍꯥꯏꯗꯨꯅꯤ꯫ ꯅꯠꯇꯦ, ꯅꯪꯕꯨ ꯀꯔꯝꯕ ꯀꯥꯟꯗ ꯇꯥ ꯌꯥꯏꯐꯔꯦꯜꯒ ꯈꯪꯅꯔꯝꯃꯤꯅꯣ ꯍꯥꯏꯕꯅꯤꯗ?" ꯌꯥꯏꯄꯨꯕꯤꯅ, "ꯈꯪꯅꯗꯦꯀꯣ ꯏꯇꯥ, ꯋꯥꯊꯤ ꯉꯥꯡ, ꯃꯤꯅ ꯇꯥꯔꯒ ꯂꯥꯟꯅ ꯈꯟꯈꯤꯅꯤ꯫" ꯁꯅꯥꯔꯩꯅ, "ꯐꯔꯦ ꯐꯔꯦ ꯏꯇꯥ, ꯑꯩꯅꯗꯤ ꯏꯇꯥ ꯅꯪꯕꯨ ꯑꯩꯒꯤ ꯑꯁꯦꯡꯕ ꯏꯇꯥꯃꯛꯅꯤ ꯈꯟꯖꯔꯨꯕꯅꯤ꯫ ꯑꯗꯨꯒ ꯏꯇꯥ ꯅꯪꯗꯤ ꯅꯇꯥ ꯑꯩꯉꯣꯟꯗ ꯐꯥꯎꯕ ꯋꯥ ꯂꯣꯠꯂꯕꯀꯣ? ꯈꯪꯂꯦ ꯌꯥꯔꯦ ꯉꯁꯤꯗꯒꯤ꯫" ꯃꯇꯥꯅ ꯁꯥꯎꯈꯤꯕꯗꯨꯗ ꯌꯥꯏꯄꯨꯕꯤ ꯅꯨꯡꯉꯥꯏꯇ꯭ꯔꯗꯨꯅ ꯅꯍꯥꯟ ꯌꯥꯏꯐꯔꯦꯝꯕ ꯍꯣꯏꯅ ꯃꯈꯣꯏ ꯊꯣꯡꯒꯥꯜꯗ ꯂꯥꯛꯇꯨꯅ ꯍꯥꯏꯔꯝꯕ ꯄꯨꯝꯅꯃꯛ ꯑꯃꯠꯇ ꯆꯤꯠꯊꯗꯅ ꯃꯇꯥ ꯁꯅꯥꯔꯩꯗ ꯇꯝꯃꯤ꯫ ꯄꯥꯎꯗꯨ ꯇꯥꯕꯗ ꯁꯅꯥꯔꯩ ꯅꯣꯛꯃꯤ ꯅꯣꯛꯃꯤ, "ꯑꯗꯨꯗꯤ ꯀꯣꯛ ꯌꯥꯊꯣꯛꯈ꯭ꯔꯣ ꯀꯩꯅꯣ?" ꯌꯥꯏꯄꯨꯕꯤꯅ, "ꯇꯥꯅꯤꯡꯗꯦꯀꯣ ꯑꯝꯇ꯫ ꯏꯇꯥ, ꯃꯤꯅ ꯇꯥꯅꯤ ꯍꯥꯏꯕꯅꯤ꯫" ꯁꯅꯥꯔꯩꯅ, "ꯇꯥꯖꯁꯅꯨ ꯀꯩꯅꯣ, ꯑꯇꯥꯕ ꯃꯈꯣꯏꯅ ꯃꯥꯏꯅ ꯏꯀꯥꯏꯁꯅꯤ꯫ ꯍꯣꯏ ꯏꯕꯦꯝꯃ, ꯅꯪꯗꯤ ꯅꯔꯥꯏꯕꯛ ꯐꯔꯕꯅꯤ꯫ ꯂꯩꯀꯥꯏ ꯂꯩꯁꯥꯕꯤ ꯃꯌꯥꯝꯁꯤꯅ ꯀꯣꯏꯇꯥꯟ ꯇꯥꯟꯅꯔꯤꯕ, ꯉꯥꯎꯅꯔꯤꯕ ꯅꯤꯄꯥꯁꯤꯅ ꯅꯨꯡꯁꯤ ꯀꯥꯏꯅ ꯍꯥꯏꯔꯛꯏꯁꯦ꯫ ꯁꯤꯗꯕꯨ ꯅꯪꯒꯤ ꯅꯔꯥꯏꯕꯛ ꯊꯤ ꯀꯥꯏꯗꯤ ꯍꯥꯏꯈꯤꯒꯗ꯭ꯔꯕ?" ꯌꯥꯏꯄꯨꯕꯤꯅ, "ꯌꯥꯔꯦ ꯑꯝꯇ ꯂꯥꯛꯑꯣ, ꯃꯤ ꯊꯣꯛꯅꯈ꯭ꯔꯦ꯫ ꯅꯪꯒꯤ ꯈꯗꯥꯡ ꯅꯣꯝꯕ ꯍꯧꯈ꯭ꯔꯗꯤꯅꯦ, ꯂꯦꯞꯀꯅꯤ ꯀꯥꯎꯕꯗꯣ ꯇꯧꯔꯅꯨ ꯍꯥꯏꯕ ꯅꯠꯇ꯭ꯔꯣ ꯑꯩꯅ?" ꯁꯤ ꯍꯥꯏꯗꯅ ꯌꯥꯏꯄꯨꯕꯤꯅ ꯁꯅꯥꯔꯩꯒꯤ ꯃꯈꯨꯠ ꯄꯥꯏꯗꯨꯅ ꯆꯤꯡꯗꯨꯅ ꯏꯟꯅ ꯏꯟꯅꯗꯨꯅ ꯊꯣꯛꯈꯤꯕꯗꯨ ꯌꯦꯡꯗꯨꯅ ꯌꯥꯏꯐꯔꯦꯝꯕ ꯅꯣꯛꯃꯤ ꯅꯣꯛꯃꯤ ꯋꯥꯈꯜꯗ, "ꯀꯔꯤ ꯁꯨꯃꯠ ꯌꯥꯏꯕꯨ ꯄꯨꯕꯅꯣ? ꯄꯥꯈꯪ ꯊꯃꯣꯏꯁꯦ ꯍꯨꯗꯨꯅ ꯄꯨꯕꯤꯈ꯭ꯔꯦ꯫" ꯁꯅꯥ ꯃꯥꯁꯨ ꯏꯃꯨꯡ ꯆꯪꯂꯒꯦ ꯍꯥꯏꯗꯅ ꯂꯩꯊꯣꯔꯛꯄꯗ ꯃꯆꯥꯅ ꯇꯧꯔꯝꯂꯤꯕ ꯐꯤꯕꯝꯗꯨ ꯎꯕꯗ ꯁꯅꯥꯅ, "ꯀꯔꯤꯅꯣ ꯁꯤꯅ ꯅꯣꯛꯃꯤ ꯅꯣꯛꯃꯤꯒ ꯇꯧꯔꯗꯅ?" ꯁꯤ ꯈꯟꯗꯨꯅ ꯁꯅꯥ ꯃꯆꯥꯒꯤ ꯃꯅꯥꯛꯇ ꯆꯪꯁꯤꯜꯂꯛꯇꯨꯅ ꯃꯆꯥꯒꯤ ꯃꯁꯥ ꯅꯣꯝꯗꯨꯅ ꯁꯅꯥꯅ, "ꯏꯕꯨꯡꯉꯣ, "ꯍꯣꯏ ꯏꯕꯨꯡꯉꯣ, ꯀꯔꯤꯅꯣ ꯇꯧꯔꯤꯗꯨꯕꯣ? ꯇꯨꯝꯗꯅ ꯃꯪ ꯃꯪꯉꯤꯗꯨꯕꯣ? ꯌꯥꯝꯅ ꯌꯦꯡꯅꯤꯡꯗꯦ, ꯑꯃꯨꯛꯇ ꯏꯃꯨꯡꯗ ꯄꯔꯞ ꯄꯔꯞ ꯆꯪꯉꯛꯎ꯫" ꯁꯤ ꯍꯥꯏꯔꯝꯗꯨꯅ ꯃꯃꯥ ꯁꯅꯥꯗꯨꯗꯤ ꯏꯃꯨꯡꯗ ꯆꯪꯈ꯭ꯔꯦ꯫ ꯌꯥꯏꯐꯔꯦ ꯃꯃꯥꯁꯨ ꯅꯣꯛꯃꯤ ꯅꯣꯛꯃꯤ ꯆꯦꯞꯊ ꯆꯦꯞꯊ ꯂꯩꯁꯥꯕꯤꯁꯤꯡꯗꯨꯅ ꯊꯣꯛꯈꯤꯕ ꯃꯥꯏꯀꯩꯗ ꯌꯦꯡ ꯌꯦꯡꯗꯨꯅ ꯏꯃꯨꯡꯗ ꯆꯪꯈꯤ꯫ ꯁꯣꯝꯗꯅ ꯂꯩꯁꯥꯕꯤꯁꯤꯡꯗꯣ ꯂꯝꯄꯥꯛꯇꯨꯗ ꯄꯨꯜꯂꯤ꯫ ꯀꯨꯁꯨꯝꯅ, "ꯏꯇꯥ ꯃꯌꯥꯝ, ꯍꯌꯦꯡꯗꯤ ꯑꯌꯨꯛ ꯆꯥꯛ ꯆꯥꯅꯔꯕ ꯃꯇꯨꯡꯗꯅꯦ, ꯂꯝꯕꯤꯗ ꯁꯦꯜ ꯃꯨꯟꯕ ꯊꯣꯛꯁꯤꯀꯣ꯫" ꯁꯅꯥꯔꯩꯅ, "ꯊꯣꯛꯀꯗꯕꯅꯤ꯫ ꯑꯁꯨꯛ ꯅꯨꯡꯉꯥꯏꯕ ꯆꯍꯤ ꯑꯃꯗ ꯑꯃꯨꯛꯇꯪ ꯂꯥꯛꯄ ꯌꯥꯎꯁꯪꯁꯦ ꯂꯦꯝꯅ ꯃꯥꯡꯍꯟꯕꯒ ꯌꯥꯔꯣꯏꯀꯣ꯫" ꯊꯕꯥꯇꯣꯟꯅ, "ꯌꯥꯔꯣꯏ, ꯌꯥꯔꯣꯏ꯫ ꯏꯇꯥ ꯌꯥꯏꯄꯨꯕꯤ, ꯅꯪꯁꯨ ꯊꯣꯛꯂꯛꯎꯀꯣ꯫" ꯌꯥꯏꯄꯨꯕꯤꯅ, "ꯍꯣꯏ, ꯊꯣꯛꯂꯛꯀꯦ ꯏꯇꯥ꯫" ꯁꯅꯥꯔꯩꯅ, "ꯑꯗꯨꯗꯤ ꯉꯁꯤꯒꯤꯗꯤ ꯁ꯭ꯋꯥꯏꯗꯒꯤ ꯀꯥꯏꯅꯔꯁꯦ꯫ ꯍꯌꯦꯡ ꯑꯌꯨꯛ ꯆꯥꯛ ꯍꯦꯛ ꯇꯣꯛꯅꯕꯒꯅꯦ, ꯃꯐꯝꯁꯤꯗ ꯑꯃꯨꯛ ꯄꯨꯜꯂꯁꯤ꯫" ꯁꯨꯝꯅ ꯂꯩꯁꯥꯕꯤꯁꯤꯡꯗꯨ ꯃꯥꯒꯤ ꯃꯥꯒꯤ ꯃꯌꯨꯝꯗ ꯆꯪꯅꯈ꯭ꯔꯦ꯫ ꯌꯥꯏꯄꯨꯕꯤ ꯑꯃꯗꯤ ꯁꯅꯥꯔꯩ ꯃꯈꯣꯏ ꯑꯅꯤꯁꯨ ꯆꯪꯂꯛꯂꯤ꯫ ꯉꯁꯤꯗꯤ ꯄꯨꯔꯅꯤꯃꯥ ꯅꯨꯃꯤꯠ ꯑꯣꯏꯕꯅ ꯊꯥꯕꯜ ꯃꯥꯁꯨ ꯃꯅꯤꯡ ꯇꯝꯅ ꯉꯥꯜꯂꯤ꯫ ꯂꯝꯕꯤ ꯆꯠꯅ ꯆꯠꯅ ꯃꯇꯥ ꯑꯅꯤꯗꯨ ꯋꯥꯔꯤ ꯁꯥꯔꯤ꯫ ꯁꯅꯥꯔꯩꯅ, "ꯏꯇꯥ, ꯅꯪꯕꯨ ꯀꯔꯤ ꯈꯜꯂꯤꯕꯅꯣ? ꯇꯥ ꯌꯥꯏꯐꯔꯦꯝꯕꯅ ꯍꯥꯏꯕ ꯋꯥꯗꯨ ꯌꯥꯕꯤꯈ꯭ꯔꯣꯗꯅ꯫" ꯌꯥꯏꯄꯨꯕꯤꯅ, "ꯇꯜꯂꯤꯗ ꯏꯇꯥ꯫" ꯁꯅꯥꯔꯩꯅ, "ꯀꯩꯒꯤ ꯇꯜꯂꯤꯕ? ꯐꯠꯇꯕ ꯃꯤꯁꯨ ꯅꯠꯇꯦ꯫" ꯌꯥꯏꯄꯨꯕꯤꯅ, "ꯃꯥꯕꯨ ꯐꯠꯇꯦ ꯍꯥꯏꯕꯒꯤ ꯋꯥꯗꯤ ꯅꯠꯇꯦ ꯏꯇꯥ꯫ ꯑꯩꯗꯤ ꯂꯥꯏꯔꯕꯤ ꯂꯨꯈ꯭ꯔꯥꯕꯤ ꯃꯆꯥꯅꯤ꯫ ꯃꯥꯅ ꯅꯨꯡꯉꯥꯏ ꯌꯥꯏꯐꯕ ꯏꯃꯨꯡꯒꯤ ꯃꯆꯥꯅꯤ꯫ ꯃꯈꯣꯏ ꯏꯃꯥ ꯕꯕꯥ ꯍꯣꯏꯅ ꯑꯩꯕꯨ ꯀꯩꯁꯨ ꯃꯃꯧ ꯑꯣꯏꯕ ꯄꯥꯝꯃꯣꯏ꯫" ꯁꯅꯥꯔꯩꯅ, "ꯏꯁ, ꯅꯪꯅ ꯈꯪꯕꯤꯔꯤꯕ? ꯃꯤ ꯃꯣꯏ ꯏꯅꯦ ꯍꯣꯏ ꯃꯥꯃ ꯍꯣꯏꯗꯣ ꯌꯥꯝ ꯐꯕꯅꯤ꯫ ꯀꯣꯛ ꯌꯥꯈ꯭ꯔꯣ ꯑꯗꯨꯝ꯫ ꯀꯩꯁꯨꯝ ꯂꯩꯔꯣꯏ꯫ ꯀꯣꯛ ꯌꯥꯈ꯭ꯔꯣ ꯑꯗꯨꯝ, ꯑꯗꯨꯝꯕꯒ ꯀꯩꯝ ꯂꯩꯔꯣꯏ꯫ ꯑꯩꯗꯤ ꯌꯥꯗꯕ ꯌꯥꯔꯣꯏ ꯍꯥꯏꯁꯤꯅꯤꯀꯣ꯫ ꯏꯇꯥ ꯅꯨꯡꯁꯤꯕꯤ, ꯅꯪꯅ ꯅꯨꯡꯉꯥꯏꯅ ꯂꯩꯈꯤꯕꯗꯨꯅꯤ ꯅꯇꯥ ꯑꯩꯅ ꯌꯦꯡꯅꯤꯡꯂꯤꯕꯁꯦ꯫" ꯌꯥꯏꯄꯨꯕꯤꯅ, "ꯏꯇꯥ ꯅꯪꯁꯤꯗꯤꯕ꯫" ꯋꯥꯔꯤ ꯁꯥꯟꯅ ꯁꯥꯟꯅꯗꯅ ꯂꯥꯛꯄꯅ ꯁꯅꯥꯔꯩ ꯃꯌꯨꯝ ꯌꯧꯔꯗꯨꯅ ꯂꯩꯍꯧꯔꯤ꯫ ꯅꯨꯃꯤꯠ ꯇꯥꯔꯦ, ꯌꯨꯝ ꯆꯪꯂꯨꯈꯤꯁꯤ, ꯃꯩ ꯑꯃ ꯄꯨꯔꯒ ꯆꯠꯂꯨ, ꯅꯠꯇ꯭ꯔꯒꯅ ꯃꯃꯥꯒ ꯃꯥꯒꯅ ꯊꯤꯟꯒꯦ ꯍꯥꯏꯖꯕꯅꯤ ꯁꯅꯥꯔꯩ ꯃꯥꯅꯗꯤ꯫ ꯑꯗꯨꯕꯨ ꯌꯥꯏꯄꯨꯕꯤ ꯃꯥꯅ ꯌꯥꯅꯤ ꯍꯥꯏꯗꯅ, ꯊꯥꯕꯜꯁꯨ ꯌꯥꯝꯅ ꯐꯩ, ꯀꯔꯤꯁꯨ ꯇꯧꯔꯣꯏ ꯍꯥꯏꯗꯅ ꯁꯤꯈꯥꯡ ꯈꯥꯡꯂꯗꯨꯅ ꯃꯇꯣꯝꯇ ꯂꯝꯕꯤ ꯑꯗꯨꯗ ꯂꯥꯛꯂꯤ꯫ ꯑꯁꯨꯝ ꯂꯥꯛꯄꯗ ꯃꯈꯣꯏ ꯊꯣꯡꯒꯥꯜ ꯆꯪꯐꯝꯗ ꯂꯩꯄꯨꯡ ꯑꯃ ꯂꯩꯔꯤꯕꯗꯨꯒꯤ ꯃꯔꯨꯝꯗꯒꯤ ꯃꯥꯅ ꯂꯥꯛꯂꯤꯕꯗꯨ ꯀꯅꯥꯒꯨꯝꯕ ꯑꯃꯅ ꯌꯦꯡꯂꯛꯄꯒꯨꯝ ꯃꯁꯥꯗ ꯐꯥꯎꯏ꯫ ꯑꯗꯨꯕꯨ ꯌꯥꯏꯄꯨꯕꯤ ꯃꯥꯒꯤ ꯋꯥꯈꯜꯅ ꯑꯣꯏꯔꯝꯒꯅꯤ ꯈꯟꯗꯨꯅ ꯇꯨꯡ ꯍꯟꯅ ꯌꯦꯡꯂꯝꯗ ꯃꯈꯣꯡ ꯌꯥꯡꯅ ꯊꯥꯡꯗꯨꯅ ꯃꯌꯨꯝ ꯇꯝꯅ ꯄꯔꯞ ꯄꯔꯞ ꯆꯪꯂꯛꯂꯤ꯫ ꯃꯥꯅ ꯁꯨꯃꯥꯡ ꯌꯧꯁꯤꯜꯂꯛꯄꯗ ꯃꯃꯥ ꯊꯝꯕꯥꯜꯅ ꯃꯈꯨꯠꯇ ꯃꯩ ꯑꯁꯦꯡꯕ ꯑꯃ ꯄꯥꯏꯗꯨꯅ ꯊꯣꯛꯂꯛꯄꯒ ꯃꯄꯥ ꯆꯥꯅꯩ꯫ ꯌꯥꯏꯄꯨꯕꯤ ꯃꯃꯥ ꯊꯣꯛꯂꯛꯄꯗꯨꯗ ꯍꯔꯥꯎꯅ, "ꯏꯃꯥ, ꯑꯩ ꯉꯥꯏꯕ ꯊꯣꯛꯂꯛꯂꯤꯕ꯭ꯔꯣ?" ꯊꯝꯕꯥꯜꯅ, "ꯍꯣꯏꯅꯦ, ꯊꯣꯛꯂꯛꯂꯤꯕꯅꯤꯅꯦ꯫ ꯅꯪ ꯂꯥꯛꯂꯕꯅꯤꯅꯅꯦ, ꯂꯥꯛꯑꯣ, ꯂꯥꯛꯑꯣ, ꯆꯪꯉꯛꯑꯣ꯫ ꯏꯃꯨꯡꯗ ꯏꯃꯥꯅ ꯆꯥꯛꯀ ꯂꯣꯏꯔꯕꯅꯤ꯫ ꯑꯁꯤ ꯆꯥꯊꯣꯛꯑꯁꯤ ꯂꯥꯛꯑꯣ꯫" ꯌꯥꯏꯄꯨꯕꯤꯁꯨ, "ꯍꯣꯏ, ꯏꯃꯥ꯫" ꯃꯃꯥ ꯃꯆꯥꯗꯨ ꯏꯃꯨꯡ ꯆꯪꯂꯛꯇꯨꯅ ꯆꯥꯛ ꯆꯥꯅꯕ ꯁꯦꯝ ꯁꯥꯔꯤ꯫ ꯃꯈꯣꯏꯅ ꯏꯃꯨꯡ ꯆꯪꯈꯤꯕꯗ ꯃꯈꯣꯏꯒꯤ ꯁꯨꯃꯥꯡ ꯃꯇꯣꯜ ꯀꯕꯣꯛꯂꯩ ꯄꯔꯦꯡ ꯍꯧꯔꯤꯕ ꯃꯔꯛꯇꯨꯗꯒꯤ ꯑꯃꯨꯕ ꯑꯃꯅ ꯃꯃꯤꯠ ꯂꯪꯇ꯭ꯔꯤꯛ ꯂꯪꯅ ꯄꯥꯡꯊꯣꯛꯇꯨꯅ ꯃꯃꯥ ꯃꯆꯥꯅ ꯆꯪꯈꯤꯕ ꯌꯦꯡꯗꯨꯅ ꯂꯩꯍꯧꯕꯗꯨ ꯃꯃꯥ ꯃꯆꯥ ꯑꯅꯤꯗꯨꯅꯗꯤ ꯈꯪꯈꯤꯗ꯭ꯔꯦꯗꯣ꯫ ꯏꯃꯨꯡꯗ ꯃꯃꯥ ꯃꯆꯥ ꯑꯅꯤꯗꯨꯅ ꯆꯥꯛ ꯏꯁꯤꯡ ꯆꯥꯊꯣꯛꯂꯗꯨꯅ ꯃꯥꯒꯤ ꯃꯥꯒꯤ ꯐꯃꯨꯡꯗ ꯇꯨꯝꯕ ꯆꯪꯅꯔꯛꯄ ꯃꯇꯝꯗꯨꯗꯅꯤ ꯌꯥꯏꯄꯨꯕꯤ ꯃꯃꯥꯒꯤ ꯐꯃꯨꯡ ꯃꯆꯤꯗꯨꯗ ꯐꯝꯂꯒ, "ꯏꯃꯥ, ꯍꯌꯦꯡꯁꯨ ꯁꯦꯜ ꯃꯨꯟꯕ ꯌꯥꯎꯁꯤ ꯍꯥꯏꯌꯦ ꯏꯇꯥ ꯃꯌꯥꯝꯅ꯫" ꯊꯝꯕꯥꯜ, "ꯌꯥꯎ, ꯌꯥꯎ, ꯏꯆꯥꯁꯤꯗꯤ ꯆꯍꯤ ꯑꯃꯗ ꯑꯃꯨꯛꯇꯪ ꯂꯥꯛꯄꯅꯤ, ꯀꯔꯤꯒꯤ ꯌꯥꯎꯗꯅꯤ? ꯉꯟꯇꯥ ꯆꯥꯛ ꯆꯥꯊꯣꯛꯂꯒꯅꯦ, ꯅꯇꯥ ꯃꯌꯥꯝꯒ ꯄꯨꯟꯅ ꯊꯣꯛꯎ꯫" ꯁꯤ ꯍꯥꯏꯗꯨꯅ ꯃꯃꯥ ꯃꯆꯥ ꯑꯅꯤꯗꯨ ꯃꯥꯒꯤ ꯃꯥꯒꯤ ꯐꯃꯨꯡꯗ ꯆꯪꯅꯗꯨꯅ ꯇꯨꯝꯅꯈ꯭ꯔꯦ꯫ ꯃꯇꯝꯅ ꯁꯨꯝ ꯍꯧꯈꯤꯕꯅ ꯑꯍꯤꯡ ꯅꯣꯡꯌꯥꯏꯒꯤ ꯄꯨꯡ 12 ꯇꯥꯔꯛꯄ ꯃꯇꯝ ꯑꯗꯨꯋꯥꯏꯗ ꯌꯥꯏꯄꯨꯕꯤ ꯏꯈꯪ ꯈꯪꯍꯧꯗꯅ ꯇꯨꯝꯂꯝꯕꯗꯒꯤ ꯃꯤꯀꯞ ꯈꯪꯊꯣꯛ ꯊꯣꯛꯂꯛꯏ꯫ ꯃꯄꯥ ꯆꯥꯅꯔꯨꯕ ꯍꯥꯏꯒꯗ꯭ꯔꯥ ꯀꯔꯤꯅꯣ, ꯃꯥꯅ ꯃꯤꯀꯞ ꯍꯦꯛ ꯊꯣꯛꯂꯛꯄꯒ ꯃꯥꯡꯒꯣꯜ ꯑꯗꯣꯝꯗ ꯃꯃꯥꯒꯤ ꯈꯣꯟꯖꯦꯜꯗ ꯃꯥꯕꯨ ꯀꯧ ꯀꯧꯗꯨꯅ ꯀꯞꯂꯤꯕꯗꯨ ꯍꯦꯛ ꯇꯥꯏ꯫ ꯇꯥꯔꯤꯕ ꯈꯣꯟꯖꯦꯜꯗꯨꯗ ꯃꯃꯤꯠꯀꯥꯗꯨ ꯈꯪꯁꯤꯡ ꯁꯤꯡꯏ꯫ ꯀꯔꯤꯅꯣ ꯈꯟꯅ ꯃꯅꯥ ꯊꯥꯡꯒꯠꯇꯨꯅ ꯇꯥꯔꯤ꯫ ꯃꯄꯥꯜ ꯑꯁꯣꯝꯗꯒꯤ ꯇꯥꯔꯤꯕ ꯊꯝꯕꯥꯜꯒꯤ ꯈꯣꯟꯖꯦꯜ ꯑꯗꯨꯅ, "ꯏꯃꯥꯒꯤ ꯏꯕꯦꯝꯃ ꯌꯥꯏꯄꯨꯕꯤ, ꯍꯧꯒꯠꯂꯣ ꯅꯪꯕꯨ꯫ ꯏꯃꯥꯅ ꯀꯧꯔꯤꯕꯁꯦ ꯇꯥꯗ꯭ꯔꯕ꯭ꯔꯥ? ꯍꯧꯒꯠꯂꯣ ꯏꯃꯥꯒꯤ ꯏꯕꯦꯝꯃ, ꯍꯧꯒꯠꯂꯣ꯫ ꯏꯃꯥꯕꯨ ꯀꯅꯥ ꯌꯦꯡꯗꯨꯅ ꯂꯩꯍꯧ ꯍꯥꯏꯕꯅꯣ? ꯍꯧꯒꯠꯂꯣꯁꯦ, ꯍꯧꯒꯠꯂꯣ꯫" ꯇꯥꯔꯤꯕ ꯈꯣꯟꯖꯦꯜꯗꯨꯗ ꯌꯥꯏꯄꯨꯕꯤ ꯇꯨꯝꯂꯝꯕꯗꯒꯤ ꯐꯨꯛ ꯍꯧꯒꯠꯇꯨꯅ ꯃꯃꯥꯡ ꯊꯣꯡꯗꯨ ꯐꯠ ꯍꯥꯡꯇꯣꯛꯇꯨꯅ ꯊꯣꯛꯂꯛꯂꯤ꯫ ꯃꯥꯅ ꯊꯣꯛꯂꯛꯄꯗꯗꯤ ꯑꯉꯛꯄꯒꯤ ꯃꯁꯛꯅꯤ꯫ ꯃꯥꯡꯒꯣꯜꯒꯤ ꯈꯪꯍꯦꯟꯐꯝ ꯑꯗꯨꯗ ꯐꯛ ꯑꯃ ꯊꯥꯗꯨꯅ ꯑꯁꯤꯕ ꯍꯛꯆꯥꯡ ꯑꯃ ꯑꯉꯧꯕ ꯐꯤ ꯑꯃꯅ ꯀꯨꯞꯁꯤꯟꯗꯨꯅ ꯂꯩꯔꯤ꯫ ꯃꯅꯥꯛꯇꯨꯗꯅ ꯐꯤꯉꯧ ꯁꯦꯠꯄꯤ ꯀꯅꯥ ꯑꯃꯁꯨ ꯂꯩꯔꯤ꯫ ꯑꯁꯤꯕ ꯍꯛꯆꯥꯡ ꯑꯗꯨꯕꯨ ꯃꯃꯥ ꯏꯕꯦꯝꯃ ꯊꯝꯕꯥꯜꯅ ꯀꯣꯟꯗꯨꯅ ꯍꯤꯛꯅ ꯍꯤꯛꯅ ꯀꯞꯂꯤ꯫ ꯃꯇꯧꯁꯤꯡꯗꯨ ꯀꯔꯤꯅꯣ ꯍꯥꯏꯕ ꯒ꯭ꯌꯥꯟ ꯇꯥꯕ ꯉꯝꯗ ꯌꯥꯏꯄꯨꯕꯤ ꯃꯈꯣꯡꯗꯨ ꯇꯞꯅ ꯇꯞꯅ ꯊꯥꯡꯖꯤꯜꯂꯛꯂꯤ꯫ ꯃꯥꯅ ꯈꯔ ꯅꯛꯁꯤꯜꯂꯛꯄꯒ ꯉꯁꯥꯏ ꯃꯈꯩ ꯑꯉꯧꯕ ꯐꯤꯅ ꯀꯨꯞꯁꯤꯟꯗꯨꯅ ꯂꯩꯔꯝꯕ ꯑꯁꯤꯕ ꯍꯛꯆꯥꯡꯗꯨ ꯐꯨꯛ ꯍꯧꯒꯠꯇꯨꯅ ꯀꯨꯞꯂꯝꯕ ꯐꯤꯗꯨ ꯃꯈ꯭ꯋꯥꯡ ꯋꯥꯏꯗ ꯇꯥꯈꯤꯗꯨꯅ ꯌꯥꯏꯄꯨꯕꯤꯗ ꯀꯔꯦꯝꯅꯕ ꯃꯤꯅꯣꯛ ꯑꯃ ꯅꯣꯛꯁꯤꯜꯂꯛꯂꯤ꯫ ꯅꯨꯄꯤꯗꯨꯒꯤ ꯁꯛꯐꯝꯗꯨ ꯌꯥꯏꯄꯨꯕꯤ ꯃꯥꯒ ꯁꯛꯐꯝꯒ ꯆꯞ ꯃꯥꯟꯅꯩ꯫ ꯃꯗꯨ ꯎꯕꯗ ꯌꯥꯏꯄꯨꯕꯤ ꯃꯥꯗꯤ ꯂꯦꯞꯂꯤꯕ ꯈꯣꯡꯐꯝꯗꯨꯗꯒꯤ ꯃꯁꯤ ꯂꯦꯡꯈꯤꯗ꯭ꯔꯦ꯫ ꯌꯥꯏꯄꯨꯕꯤꯅ ꯃꯆꯤ ꯂꯦꯡꯗ ꯂꯦꯞꯇꯨꯅ ꯂꯩꯔꯤꯉꯩ ꯉꯁꯥꯏꯗꯒꯤ ꯀꯞꯇꯨꯅ ꯂꯩꯔꯤꯕꯤ ꯊꯝꯕꯥꯜꯒꯤ ꯁꯛꯃꯥꯟꯅꯕꯤ ꯅꯨꯄꯤꯗꯨꯅ ꯃꯉꯛ ꯁꯝꯗꯨ ꯃꯇꯨꯡ ꯑꯗꯣꯝꯗ ꯐꯠ ꯑꯣꯟꯊꯣꯛꯇꯨꯅ ꯌꯦꯡꯂꯛꯂꯤ꯫ ꯅꯨꯄꯤꯗꯨꯒꯤ ꯀꯥꯏꯔꯕ ꯁꯛꯐꯝꯗꯨ ꯎꯕꯗ ꯌꯥꯏꯄꯨꯕꯤ ꯏꯃꯥ ꯍꯥꯏꯅ ꯂꯥꯎꯔꯝꯗꯨꯅ ꯏꯃꯨꯡ ꯇꯝꯅ ꯆꯦꯟꯁꯤꯜꯂꯛꯂꯤ꯫ ꯁꯨꯃꯥꯡꯗ ꯂꯩꯍꯧꯔꯤꯕ ꯐꯤꯉꯧ ꯁꯦꯠꯄꯤꯁꯤꯡꯗꯨꯅ ꯌꯥꯏꯄꯨꯕꯤ ꯃꯥꯗ ꯃꯈꯨꯠ ꯊꯤꯟꯗꯨꯅ ꯀꯔꯦꯝꯅꯅ ꯅꯣꯛꯁꯤꯜꯂꯛꯂꯤ꯫ ꯌꯥꯏꯄꯨꯕꯤ ꯃꯃꯥꯡ ꯊꯣꯡꯗꯨ ꯐꯠ ꯂꯣꯟꯁꯤꯟꯗꯨꯅ ꯃꯈꯣꯏꯒꯤ ꯀꯥ ꯇꯝꯅ ꯆꯪꯂꯛꯂꯤ꯫ ꯃꯃꯥꯅ ꯇꯨꯝꯂꯤꯕ ꯐꯃꯨꯡꯗꯨ ꯀꯥꯡꯈꯜ ꯐꯠ ꯍꯥꯏꯗꯣꯛꯇꯨꯅ ꯌꯦꯡꯏ꯫ ꯃꯃꯥ ꯊꯝꯕꯥꯜꯗꯤ ꯅꯨꯡꯉꯥꯏꯅ ꯇꯨꯝꯗꯨꯅ ꯂꯩ꯫ ꯃꯗꯨ ꯎꯕꯗ ꯌꯥꯏꯄꯨꯕꯤ ꯍꯧꯖꯤꯛꯇꯗ ꯅꯤꯡꯁꯤꯡꯂꯛꯂꯤ꯫ ꯉꯁꯥꯏ ꯃꯥꯅ ꯊꯣꯛꯄꯗ ꯃꯃꯥꯡ ꯊꯣꯡ ꯂꯣꯟꯗꯨꯅ ꯂꯩꯔꯝꯕ, ꯃꯥꯅ ꯍꯥꯡꯗꯣꯛꯇꯨꯅ ꯊꯣꯛꯄꯅꯤ ꯍꯥꯏꯕ ꯈꯪꯂꯛꯄꯗ ꯁꯨꯃꯥꯡ ꯃꯥꯡꯒꯣꯜꯗ ꯃꯥꯅ ꯍꯧꯖꯤꯛ ꯎꯈ꯭ꯔꯤꯕꯁꯤꯡꯗꯨ ꯀꯔꯤꯅꯣ ꯈꯟꯗꯨꯅ ꯌꯥꯏꯄꯨꯕꯤ ꯑꯍꯤꯡ ꯑꯗꯨꯃ ꯇꯨꯝꯕ ꯌꯥꯗꯅ ꯐꯃꯨꯡꯗꯨꯗ ꯃꯈꯣꯡꯗꯒꯤꯅ ꯃꯀꯣꯛ ꯐꯥꯎ ꯐꯩꯖꯨꯞꯅ ꯆꯤꯡꯈꯠꯇꯨꯅ ꯀꯤꯅ ꯂꯩ꯫ ꯃꯄꯥꯜ ꯑꯁꯣꯝꯗꯁꯨ ꯀꯞꯄ ꯂꯥꯎꯕ, ꯑꯃꯨꯛ ꯅꯣꯛꯄ, ꯌꯥꯏꯄꯨꯕꯤ ꯃꯥꯒꯤ ꯃꯃꯤꯡꯕꯨ ꯀꯧꯗꯨꯅ ꯀꯔꯦꯝꯅꯕ ꯋꯥꯍꯩ ꯀꯌꯥ ꯍꯥꯏꯗꯨꯅ ꯃꯅꯤꯡꯗ ꯑꯃꯨꯛ ꯆꯦꯟ, ꯃꯃꯥꯡꯗ ꯑꯃꯨꯛ ꯆꯦꯟ ꯇꯧꯕꯒꯤ ꯈꯣꯟꯖꯦꯜ ꯀꯌꯥ ꯑꯃ ꯇꯥꯔꯤ꯫ ꯇꯥꯔꯤꯕ ꯃꯌꯥꯝꯗꯨ ꯈꯥꯡꯕ ꯂꯥꯛꯄ ꯉꯝꯗ ꯌꯥꯏꯄꯨꯕꯤ ꯃꯅꯥ ꯑꯅꯤꯗꯨ ꯆꯦꯠꯅ ꯃꯦꯟꯁꯟꯗꯨꯅ ꯂꯩ꯫ ꯑꯁꯨꯝꯅ ꯋꯥꯅ ꯑꯍꯤꯡ ꯑꯁꯤꯃ ꯍꯧꯈꯤ꯫ ꯅꯣꯡꯃ ꯅꯣꯡꯃ ꯍꯧꯈꯤ꯫ ꯌꯥꯎꯁꯪ 4ꯅꯤ ꯆꯟꯕ ꯌꯥꯏꯄꯨꯕꯤ ꯍꯣꯏ ꯂꯩꯀꯥꯏꯒꯤ ꯊꯥꯕꯜ ꯆꯣꯡꯕ ꯅꯨꯃꯤꯠ ꯍꯥꯏꯕꯗꯨ ꯌꯧꯔꯛꯂꯤ꯫ ꯌꯥꯏꯄꯨꯕꯤ ꯀꯟꯅ ꯂꯣꯏꯁꯤꯜꯂꯤ꯫ ꯈꯣꯏꯃꯨ ꯃꯆꯨꯗ ꯍꯪꯒꯥꯝ ꯃꯄꯥꯜꯅ ꯃꯣꯏꯔꯥꯡ ꯐꯤꯖꯪ ꯍꯛꯄ ꯐꯅꯦꯛ ꯑꯃ ꯁꯦꯠꯂꯤ꯫ ꯐꯅꯦꯛꯇꯨꯒ ꯆꯥꯟꯅꯕ ꯐꯤ ꯑꯃꯁꯨ ꯏꯜꯂꯤ꯫ ꯁꯦꯠꯂꯤ ꯏꯜꯂꯤꯕ ꯐꯤꯗꯨꯒ ꯆꯥꯟꯅꯅ ꯍꯪꯒꯥꯝ ꯃꯄꯥꯜ ꯃꯆꯨꯒꯤ ꯐꯨꯔꯤꯠ ꯑꯃ ꯂꯤꯠꯂꯤ꯫ ꯁꯝꯂꯥꯡꯗꯨꯅ ꯅꯤꯡꯗꯨ ꯌꯩꯅ ꯖꯨꯝ ꯖꯨꯝ ꯊꯥꯗꯣꯛꯂꯤ꯫ ꯑꯣꯏꯒꯤ ꯅꯥꯞꯄꯗꯅ ꯂꯩꯈꯜ ꯁꯨꯅ ꯌꯥꯎꯔꯕ ꯄꯤꯛꯇꯛ ꯇꯧꯕ ꯅꯥꯆꯣꯝ ꯑꯃ ꯆꯤꯜꯂꯤ꯫ ꯂꯥꯏꯕꯛꯇꯅ ꯃꯥꯂꯦꯝ ꯂꯩꯁꯥ ꯈꯨꯠꯁꯦꯝꯒꯤ ꯑꯀꯦ ꯑꯃ ꯌꯥꯎꯗꯅ ꯀꯌꯥꯗꯤ ꯅꯤꯡꯊꯤꯖꯈ꯭ꯔꯦ꯫ ꯌꯥꯏꯄꯨꯕꯤ ꯃꯥꯕꯨ ꯎꯕꯗ ꯉꯥꯎꯔꯣꯏꯗꯕ ꯄꯥꯈꯪ ꯀꯅꯥꯅꯣ? ꯂꯣꯏꯁꯤꯟꯕ ꯂꯣꯏꯔꯕꯗ ꯌꯥꯏꯄꯨꯕꯤ ꯃꯃꯥꯒꯤ ꯃꯅꯥꯛꯇ ꯆꯪꯂꯛꯇꯨꯅ, "ꯏꯃꯥ, ꯑꯩ ꯆꯠꯂꯨꯈꯤꯒꯦ꯫ ꯍꯣꯔꯦꯟ ꯆꯥꯛ ꯂꯣꯏꯔꯝꯃꯒ ꯑꯩꯕꯨ ꯂꯧꯕ ꯂꯥꯛꯎꯀꯣ꯫" ꯊꯝꯕꯥꯜ ꯃꯆꯥꯅ ꯍꯥꯏꯔꯤꯕꯒꯗꯣ ꯈꯨꯝꯗ ꯃꯆꯥꯗ ꯃꯃꯤꯠ ꯀꯨꯞꯇꯅ ꯌꯦꯡꯗꯨꯅ ꯂꯩ꯫ ꯃꯃꯥꯅ ꯋꯥ ꯑꯃꯇ ꯈꯨꯝꯗ ꯃꯥꯕꯨ ꯑꯣꯏꯅ ꯌꯦꯡꯗꯨꯅ ꯂꯩꯕꯗꯨꯗ ꯌꯥꯏꯄꯨꯕꯤ ꯑꯃꯨꯛꯀ ꯍꯟꯅ ꯃꯃꯥꯒꯤ ꯃꯁꯥ ꯅꯣꯝꯗꯨꯅ, "ꯏꯃꯥ, ꯑꯩ ꯆꯠꯂꯨꯈꯤꯒꯦ꯫ ꯍꯣꯔꯦꯟ ꯆꯥꯛ ꯂꯣꯏꯔꯝꯃꯒ ꯑꯩꯕꯨ ꯂꯧꯕ ꯂꯥꯛꯄꯤꯌꯨꯀꯣ꯫" ꯊꯝꯕꯥꯜ ꯏꯈꯪ ꯈꯪꯅ, "ꯍꯥ, ꯏꯆꯥꯕꯨ ꯂꯣꯏꯔꯕ꯭ꯔꯣ?" ꯌꯥꯏꯄꯨꯕꯤꯅ, "ꯂꯣꯏꯔꯦ ꯏꯃꯥ, ꯍꯣꯔꯦꯟ ꯂꯧꯕ ꯂꯥꯛꯄꯤꯌꯨ ꯍꯥꯏꯔꯒ꯫" ꯊꯝꯕꯥꯜꯅ, "ꯂꯥꯛꯀꯅꯤ, ꯍꯣꯔꯦꯟ ꯁꯣꯏꯗꯅ ꯏꯃꯥ ꯏꯆꯥ ꯂꯧꯕ ꯂꯥꯛꯀꯅꯤ꯫" ꯌꯥꯏꯄꯨ ꯏꯃꯥꯁꯨ ꯃꯃꯥꯗ ꯃꯅꯝ ꯅꯝꯍꯟꯗꯨꯅ ꯃꯇꯥ ꯁꯅꯥꯔꯩꯕꯨ ꯀꯧꯗꯨꯅ ꯄꯨꯟꯅ ꯂꯝꯄꯥꯛꯂꯣꯝꯗ ꯂꯥꯛꯏ꯫ ꯌꯥꯏꯐꯔꯦ ꯃꯃꯥꯁꯨ ꯂꯩꯀꯥꯏ ꯑꯣꯏꯔꯕꯁꯨ ꯊꯥꯕꯜ ꯌꯥꯎꯕ ꯌꯥꯗ꯭ꯔꯕꯁꯨ ꯀꯦꯅ ꯅꯥꯅ ꯍꯦꯛꯇ ꯊꯥꯕꯜ ꯉꯥꯛꯄ ꯂꯥꯛꯂꯤ꯫ ꯂꯩꯁꯥꯕꯤ ꯃꯁꯤꯡ ꯁꯨꯅ ꯍꯦꯛ ꯊꯣꯛꯂꯛꯄꯒ ꯊꯥꯕꯜꯗꯨꯁꯨ ꯍꯧꯔꯗꯨꯅ ꯁꯥꯕꯤꯒꯤ ꯈꯨꯠꯇ ꯁꯥꯅꯧꯅ ꯄꯥꯏ, ꯁꯥꯅꯧꯒꯤ ꯈꯨꯠꯇ ꯁꯥꯕꯤꯅ ꯄꯥꯏ ꯍꯥꯏꯕ ꯏꯁꯩ ꯑꯁꯤꯒ ꯂꯣꯏꯅꯅ ꯇꯥꯟꯊꯥ ꯆꯥꯅꯅ ꯌꯦꯠ ꯑꯃꯨꯛ ꯀꯥꯎ, ꯑꯣꯏ ꯑꯃꯨꯛ ꯀꯥꯎ ꯆꯣꯡꯂꯤ ꯊꯥꯕꯜꯗꯣ꯫ ꯌꯥꯏꯄꯨ ꯏꯃꯥꯁꯨ ꯅꯣꯛꯅ ꯅꯣꯛꯅ ꯃꯇꯥ ꯃꯌꯥꯝꯒꯤ ꯃꯔꯛꯇ ꯍꯩꯇ ꯍꯩꯇ ꯆꯣꯡꯂꯤ꯫ ꯌꯥꯏꯐꯔꯦ ꯃꯃꯥꯁꯨ ꯅꯣꯛꯃꯤ ꯅꯣꯛꯃꯤ ꯅꯨꯡꯁꯤꯕꯤ ꯃꯍꯥꯛꯄꯨ ꯌꯦꯡꯖꯔꯤ꯫ ꯑꯗꯨꯕꯨ ꯅꯣꯛꯂꯝꯂꯤꯕ ꯃꯤꯅꯣꯛꯇꯨ ꯁ꯭ꯋꯥꯏ ꯃꯥꯡꯈꯤꯗꯨꯅ ꯌꯦꯡꯂꯤꯕ ꯃꯤꯠꯐꯝꯗꯨ ꯍꯣꯡꯗ ꯈꯣꯏꯗꯧ ꯁꯥꯎꯒꯠꯅ ꯌꯦꯡꯗꯨꯅ ꯂꯩ꯫ ꯃꯥꯅ ꯑꯗꯨꯝꯅ ꯌꯦꯡꯂꯤꯕꯗꯨ ꯑꯇꯩ ꯀꯔꯤꯒꯤꯁꯨ ꯅꯠꯇꯦ, ꯌꯥꯏꯄꯨꯕꯤꯗ ꯅꯤꯄꯥ ꯑꯃꯅ ꯄꯥꯏꯗꯨꯅ ꯋꯥꯔꯤ ꯁꯥꯈꯤꯕꯒꯤꯅꯤ꯫ ꯃꯥꯗꯤ ꯂꯩꯀꯥꯏ ꯑꯣꯏꯕꯅ ꯆꯣꯡꯕꯗꯤ ꯌꯥꯗ, ꯈꯣꯏꯗꯧ ꯁꯥꯎꯅꯤꯡꯅ ꯃꯆꯤꯜꯗ ꯃꯨꯔꯨꯝ ꯃꯨꯔꯨꯝ ꯁꯣꯜꯂꯤ꯫ ꯌꯥꯏꯐꯔꯦꯝꯕꯅ, "ꯃꯁꯤ ꯅꯨꯄꯤꯁꯤ ꯌꯦꯡꯉꯨꯀꯣ, ꯏꯁ ꯏꯁ ꯅꯣꯛꯇꯅꯒ ꯆꯣꯡꯉꯤꯅꯦ꯫ ꯅꯨꯄꯥꯅꯤ ꯀꯥꯏꯅ ꯁꯤꯕꯨ ꯁꯟꯅ ꯅꯦꯠꯈꯥꯏꯔꯝꯕ ꯁꯅꯥꯕꯨꯜ ꯍꯦꯛ ꯃꯥꯟꯈꯩ꯫ ꯃꯤ ꯑꯩꯒꯤ ꯅꯨꯄꯤꯁꯤꯗ ꯃꯥꯅ ꯇꯧꯔꯤꯁꯤ ꯌꯦꯡꯉꯨꯀꯣ꯫ ꯑꯁꯤ ꯑꯩꯅ ꯃꯤꯍꯨꯜ ꯀꯥꯔꯛꯇꯅꯅꯦ, ꯉꯁꯤꯅꯦ ꯊꯣꯛ ꯍꯦꯛ ꯊꯥꯕꯜꯒ ꯂꯣꯏ ꯊꯨꯒꯥꯏꯗꯨꯅꯤ ꯌꯦꯡꯉꯨ꯫" ꯃꯥꯅ ꯃꯨꯔꯨꯝ ꯃꯨꯔꯨꯝ ꯁꯣꯟꯗꯨꯅ ꯂꯩꯕꯗꯨ ꯎꯔꯒ ꯁꯥꯟꯅꯖꯕ ꯃꯇꯥꯎ ꯑꯅꯤꯗꯨꯅ ꯌꯦꯡꯅꯗꯨꯅ ꯂꯣꯟꯅ ꯋꯥꯔꯤ ꯁꯥꯟꯅꯩ꯫ ꯈꯣꯝꯕꯅ, "ꯌꯥꯗ꯭ꯔꯦꯅꯦ ꯃꯁꯥ, ꯆꯥꯛꯑꯕ꯭ꯔꯥ ꯀꯩꯅꯣ ꯄ꯭ꯔꯣꯛ ꯄ꯭ꯔꯣꯛ ꯆꯥꯛꯑꯕ ꯃꯥꯜꯂꯦꯕ꯫ ꯅꯨꯄꯤꯁꯤꯅ ꯑꯇꯣꯞꯄ ꯅꯤꯄꯥꯒ ꯅꯣꯛ ꯅꯣꯛꯇ ꯊꯥꯕꯜ ꯆꯣꯡꯕꯁꯤ ꯎꯔꯒ ꯆꯥꯛꯏꯕ꯫" ꯊꯣꯏꯕꯅ, "ꯌꯥꯗ꯭ꯔꯦ, ꯌꯥꯗ꯭ꯔꯦ, ꯅꯨꯡꯁꯤ ꯃꯩꯅ ꯆꯥꯛꯂꯦ, ꯃꯁꯤ ꯌꯥꯗ꯭ꯔꯦ, ꯃꯁꯤ ꯅꯤꯄꯥꯁꯦ꯫" ꯁꯨꯝ ꯌꯦꯡꯂꯝꯕꯗꯒꯤ ꯌꯥꯏꯐꯔꯦꯝꯕ ꯁꯥꯎꯅꯤꯡꯅ ꯊꯥꯕꯜ ꯆꯣꯡꯂꯤꯕ ꯑꯗꯣꯝꯗ ꯐꯠ ꯆꯪꯁꯤꯟꯈꯤꯒꯦ ꯇꯧꯏ꯫ ꯃꯇꯥꯎ ꯑꯅꯤꯅ ꯐꯥꯗꯨꯅ ꯈꯥꯝꯃꯤ꯫ ꯈꯣꯝꯕꯅ, "ꯀꯩꯅꯣ ꯏꯇꯥꯎ, ꯀꯗꯥꯏꯗꯅꯣ?" ꯌꯥꯏꯐꯔꯦꯝꯕꯅ, "ꯑꯩ ꯊꯥꯕꯜ ꯌꯥꯎꯔꯨꯒꯦ, ꯊꯥꯗꯣꯛꯑꯣ ꯏꯇꯥꯎ꯫" ꯊꯣꯏꯕꯅ, "ꯇꯥꯅꯤꯡꯗꯦꯀꯣ, ꯂꯩꯀꯥꯏꯁꯤꯗ ꯃꯤꯅ ꯐꯖꯅ ꯍꯥꯏꯅꯗꯅꯕ ꯊꯕꯛ ꯇꯧꯅꯨ꯫" ꯌꯥꯏꯐꯔꯦꯝꯕꯅ, "ꯅꯣꯏꯁꯨ ꯎꯔꯤ ꯅꯠꯇ꯭ꯔꯣ? ꯑꯁꯤ ꯇꯧꯔꯤꯁꯤ ꯌꯦꯡꯉꯨ, ꯃꯌꯥꯒꯁꯤ ꯍꯤꯒꯠ ꯍꯤꯒꯠꯇꯅ, ꯍꯤꯒꯠꯂꯤꯕ ꯃꯌꯥꯁꯦ ꯊꯨꯗꯦꯛꯀꯦꯕ ꯑꯩ꯫" ꯊꯣꯏꯕꯅ, "ꯌꯥꯔꯦ, ꯑꯃꯨꯛꯇ ꯃꯌꯥꯝ ꯆꯪꯗꯅ ꯅꯦꯠꯄ ꯀꯥꯎꯕ ꯇꯧꯕꯗ ꯅꯊ꯭ꯋꯥꯏ ꯃꯆꯥ ꯑꯃ ꯃꯨꯁꯤ ꯃꯨꯁꯤ ꯉꯥꯜꯂꯤꯕꯗꯨ ꯂꯣꯏꯒꯦ ꯍꯧꯔꯤꯌꯦ꯫" ꯁꯣꯝꯅ ꯊꯥꯕꯜ ꯃꯥꯁꯨ ꯂꯣꯏꯁꯤꯟꯈ꯭ꯔꯦ꯫ ꯌꯥꯏꯄꯨꯕꯤ ꯃꯃꯥꯅ ꯂꯧꯕ ꯂꯥꯛꯄꯤꯗꯨꯅ ꯁꯅꯥꯔꯩ ꯍꯣꯏꯒ ꯄꯨꯟꯅ ꯍꯜꯂꯛꯃꯤꯟꯅꯩ꯫ ꯌꯥꯏꯐꯔꯦꯝꯕ ꯃꯣꯏꯁꯨ ꯂꯥꯞꯇꯛꯅ ꯁꯨꯝ ꯏꯟꯅꯗꯨꯅ ꯂꯥꯛꯂꯤ꯫ ꯌꯥꯏꯄꯨꯕꯤ ꯑꯃꯨꯛ ꯑꯃꯨꯛ ꯌꯦꯡꯂꯛꯇꯨꯅ ꯀꯅꯥ ꯎꯍꯟꯗ ꯊꯃꯣꯏꯗ ꯑꯄꯦꯟꯕ ꯐꯥꯎꯕꯒꯤ ꯃꯤꯅꯣꯛ ꯑꯃ ꯃꯥꯏꯊꯣꯡꯗ ꯃꯣꯃꯣꯟ ꯅꯣꯛꯆꯔꯤ꯫ ꯁꯨꯝ ꯂꯥꯛꯄꯅ ꯃꯌꯨꯝ ꯌꯧꯔꯗꯨꯅ ꯃꯃꯥ ꯃꯆꯥ ꯆꯥꯛ ꯆꯥꯃꯤꯟꯅꯗꯨꯅ ꯃꯥꯒꯤ ꯃꯥꯒꯤ ꯀꯥꯗ ꯇꯨꯝꯕ ꯆꯪꯅꯈꯤꯔꯝꯃꯤ꯫ ꯑꯁꯣꯝꯗꯅ ꯑꯃꯥꯏꯕꯤ ꯀꯦꯇꯨꯀꯤ ꯂꯥꯏ ꯍꯔꯥꯎꯕꯨꯡꯗꯅꯤ꯫ ꯍꯌꯦꯡꯗꯤ ꯂꯥꯏꯔꯣꯏ ꯑꯣꯏꯈ꯭ꯔꯒꯅꯤ꯫ ꯑꯗꯨꯅ ꯌꯥꯏꯄꯨꯕꯤ ꯃꯥꯁꯨ ꯉꯁꯤꯗꯤ ꯊꯋꯥꯏ ꯂꯧꯗꯕ ꯌꯥꯗꯦ ꯈꯟꯗꯨꯅ ꯂꯥꯏꯕꯨꯡꯒꯤ ꯑꯁꯣꯡꯕ ꯃꯔꯛꯇꯨꯗꯒꯤ ꯊꯣꯛꯂꯛꯇꯨꯅ ꯌꯥꯏꯄꯨꯕꯤ ꯍꯣꯏꯒꯤ ꯊꯣꯡꯒꯥꯜ ꯇꯝꯅ ꯂꯥꯛꯂꯤ꯫ ꯀꯅꯥ ꯎꯈꯤꯅꯤ ꯈꯪꯈꯤꯅꯤ ꯃꯇꯥꯒꯨꯝ ꯅꯥꯛ ꯌꯦꯠꯇ ꯃꯀꯣꯛꯇꯨ ꯂꯩ ꯂꯩꯗꯨꯅꯁꯨ ꯌꯦꯡꯂꯤ꯫ ꯃꯈꯨꯠꯇꯨꯗ ꯈꯣꯏꯔꯨꯅ ꯁꯥꯕ ꯃꯤꯇꯝ ꯑꯃꯁꯨ ꯄꯥꯏꯔꯤ꯫ ꯌꯥꯏꯄꯨꯕꯤ ꯍꯣꯏꯒꯤ ꯊꯣꯡꯒꯥꯜ ꯌꯧꯔꯕꯗ ꯃꯤꯇꯝꯗꯨꯒꯤ ꯃꯈ꯭ꯋꯥꯡ ꯃꯄꯥꯗ ꯅꯍꯥꯟ ꯃꯍꯥꯛꯅ ꯌꯥꯏꯄꯨꯕꯤꯒꯤ ꯃꯀꯣꯛꯇ ꯅꯥꯟꯊꯕꯤꯕ ꯁꯥꯗꯨꯅ ꯄꯨꯔꯛꯈꯤꯕ ꯌꯥꯏꯄꯨꯕꯤꯒꯤ ꯁꯝꯂꯥꯡꯗꯨꯁꯨ ꯌꯦꯠꯁꯜꯂꯤ꯫ ꯑꯗꯨꯒ ꯊꯥꯡ ꯃꯆꯥ ꯑꯃ ꯄꯨꯊꯣꯛꯇꯨꯅ ꯃꯆꯤꯜ ꯃꯌꯥꯗ ꯊꯥꯡꯖꯤꯟꯗꯨꯅ ꯂꯩꯋꯥ ꯈꯔ ꯁꯣꯟꯗꯨꯅ ꯊꯥꯡꯗꯨꯅ ꯃꯈꯨꯠꯇꯨꯗ ꯐꯠ ꯂꯦꯟꯈꯤ꯫ ꯃꯈꯨꯠꯇꯨꯗꯒꯤ ꯇꯥꯔꯛꯂꯤꯕ ꯏꯈꯦꯡꯁꯤꯡ ꯑꯗꯨꯅ ꯎꯏꯔꯨꯅ ꯁꯥꯕ ꯃꯤꯇꯝꯗꯨꯗ ꯇꯩꯁꯤꯟꯗꯨꯅ ꯑꯃꯨꯛꯀꯁꯨ ꯂꯥꯏꯋꯥ ꯈꯔ ꯁꯣꯜꯂꯤ꯫ ꯂꯣꯏꯔꯗꯨꯅ ꯄꯨꯔꯛꯂꯤꯕ ꯊꯥꯡ ꯃꯆꯥꯗꯨꯅ ꯈꯔ ꯇꯧꯊꯣꯛꯂꯒ ꯌꯥꯏꯄꯨꯕꯤ ꯍꯣꯏꯒꯤ ꯊꯣꯡꯒꯥꯜꯗꯨꯗ ꯐꯨꯝꯖꯤꯜꯂꯝꯂꯔꯦ ꯍꯥꯏꯔꯒ ꯊꯝꯂꯝꯂꯦ꯫ ꯑꯃꯥꯏꯕꯤ ꯀꯦꯇꯨꯀꯤ ꯂꯥꯏꯕꯨꯡ ꯇꯝꯅ ꯑꯃꯨꯛ ꯍꯜꯂꯛꯂꯝꯃꯤ꯫ ꯁꯣꯝꯗꯅ ꯁꯨꯝ ꯇꯨꯝꯗꯨꯅ ꯂꯩꯔꯝꯕ ꯌꯥꯏꯄꯨꯕꯤ ꯀꯔꯤꯅꯣ ꯈꯪꯗꯕ ꯆꯩꯅꯥ ꯐꯥꯎꯔꯛꯇꯨꯅ ꯃꯤꯀꯞ ꯊꯣꯛꯂꯛꯂꯤ꯫ ꯌꯥꯏꯄꯨꯕꯤ ꯃꯃꯥꯕꯨ ꯀꯧꯒꯦ ꯇꯧꯕꯗ ꯃꯆꯤꯜꯗꯨ ꯀꯥꯈꯠꯄ ꯉꯝꯗ ꯃꯃꯥꯅ ꯇꯨꯝꯂꯤꯕ ꯑꯗꯣꯝꯗ ꯃꯃꯤꯠꯇꯨ ꯏꯔꯥ ꯆꯦꯟꯗꯨꯅ ꯌꯦꯡꯖꯔꯛꯏ꯫ ꯌꯥꯏꯄꯨꯕꯤ ꯃꯥꯅ ꯑꯁꯨꯝꯅ ꯂꯩꯔꯤꯉꯩ ꯃꯁꯥꯃꯛꯀꯤ ꯐꯃꯥꯡꯗꯨꯗ ꯌꯨꯝ ꯌꯥꯡꯂꯦꯟꯗꯨꯗꯒꯤ ꯇꯥꯏꯕꯪ ꯃꯤꯑꯣꯏꯕꯅ ꯁꯤꯔꯕ ꯀꯥꯟꯗ ꯍꯥꯞꯀꯗꯕ ꯀꯨ ꯑꯅꯤ ꯙꯨꯞ ꯂꯥꯎꯅ ꯇꯥꯔꯛꯏ꯫ ꯌꯥꯏꯄꯨꯕꯤ ꯈꯪꯄ꯭ꯔꯦꯛ ꯈꯪꯅ ꯂꯥꯎꯒꯦ ꯇꯧꯏ꯫ ꯑꯗꯨꯕꯨ ꯃꯆꯤꯜꯗꯨ ꯀꯅꯥꯒꯨꯝꯕ ꯑꯃꯅ ꯃꯦꯟꯁꯤꯟꯗꯨꯅ ꯂꯩꯕꯒꯨꯝ ꯃꯈꯣꯜ ꯁꯨꯡꯊꯣꯛ ꯊꯣꯛꯎ ꯌꯥꯔꯝꯗꯦ꯫ ꯉꯥꯏꯍꯥꯛ ꯂꯩꯔꯒ ꯀꯨꯗꯨ ꯃꯈꯨꯝ ꯇꯞꯅ ꯍꯥꯡꯗꯣꯔꯛꯇꯨꯅ ꯂꯩꯈꯤꯗ꯭ꯔꯕ ꯃꯍꯥꯛꯀꯤ ꯃꯄꯥ ꯑꯃꯗꯤ ꯃꯕꯣꯛ ꯊꯣꯛꯂꯛꯂꯗꯨꯅ ꯃꯥꯕꯨ ꯃꯃꯤꯠ ꯈꯥꯅ ꯌꯦꯡꯂꯛꯂꯤꯕꯗꯨ ꯊꯥꯎꯃꯩꯒꯤ ꯃꯨꯁꯤ ꯃꯨꯁꯤꯔꯕ ꯃꯉꯥꯜ ꯃꯔꯛ ꯑꯗꯨꯗ ꯃꯌꯦꯛ ꯁꯦꯡꯅ ꯎꯔꯤ꯫ ꯑꯗꯨꯝꯅ ꯁꯨꯝ ꯌꯦꯡꯂꯝꯕꯗꯒꯤ ꯃꯄꯥ ꯑꯃꯗꯤ ꯃꯕꯣꯛꯅ ꯃꯍꯥꯛꯄꯨ ꯍꯥꯠꯂꯒꯦ ꯃꯇꯥꯒꯨꯝ ꯈꯪꯄꯥꯏ ꯄꯥꯏꯁꯤꯜꯂꯛꯄꯗꯨꯗ ꯌꯥꯏꯄꯨꯕꯤ ꯏꯃꯥ ꯍꯥꯏꯅ ꯀꯟꯅ ꯂꯥꯎꯗꯨꯅ ꯇꯥꯏꯕꯪ ꯃꯤꯀꯞ ꯊꯣꯛꯂꯛꯏ꯫ ꯑꯀꯣꯏꯕꯗ ꯂꯩ ꯂꯩꯗꯨꯅ ꯌꯦꯡꯂꯤ꯫ ꯃꯥꯅ ꯑꯗꯨꯝꯅ ꯀꯟꯅ ꯂꯥꯎꯔꯛꯄꯗꯨꯗ ꯅꯥꯀꯜꯗ ꯐꯃꯨꯡ ꯑꯃꯗ ꯇꯨꯝꯗꯨꯅ ꯂꯩꯔꯝꯕ ꯃꯃꯥ ꯊꯝꯕꯥꯜꯁꯨ ꯏꯈꯪ ꯈꯪꯅ ꯃꯤꯀꯞ ꯊꯣꯛꯂꯛꯇꯨꯅ ꯃꯆꯥꯒꯤ ꯃꯅꯥꯛꯇ ꯆꯦꯟꯁꯤꯜꯂꯛꯇꯨꯅ ꯊꯝꯕꯥꯜꯅ, "ꯏꯕꯦꯝꯃ, ꯀꯩꯗꯧꯔꯦ? ꯀꯔꯤꯒꯤꯅꯣ ꯑꯗꯨꯛ ꯀꯟꯅ ꯂꯥꯎꯔꯤꯕꯗꯨꯕꯣ? ꯀꯔꯤꯒꯤꯅꯣ?" ꯌꯥꯏꯄꯨꯕꯤꯅ, "ꯏꯃꯥ, ꯑꯩ ꯌꯥꯝ ꯀꯤꯌꯦ꯫ ꯏꯃꯥ, ꯑꯩꯒꯤ ꯃꯥꯡꯗ꯫" ꯁꯤ ꯍꯥꯏꯗꯨꯅ ꯌꯥꯏꯄꯨꯕꯤ ꯍꯧꯖꯤꯛ ꯃꯥꯅ ꯃꯃꯥꯡꯗ ꯎꯈꯤꯕ ꯑꯃꯗꯤ ꯅꯍꯥꯟ ꯃꯥꯅ ꯑꯍꯤꯡꯗ ꯊꯦꯡꯅꯈꯤꯕ ꯄꯨꯝꯕ ꯃꯃꯥꯗ ꯇꯝꯃꯤ꯫ ꯊꯝꯕꯥꯜ ꯃꯆꯥꯒꯤ ꯋꯥꯔꯤꯗꯨ ꯇꯥꯔꯒ ꯃꯆꯥꯒꯤ ꯄꯨꯛꯅꯤꯡꯕꯨ ꯊꯦꯝꯖꯤꯟꯕꯤꯔꯛꯂꯤ꯫ ꯊꯝꯕꯥꯜꯅ, "ꯌꯥꯔꯦꯁꯦ, ꯌꯥꯔꯦꯁꯦ, ꯏꯃꯥꯗꯤ ꯑꯥ ꯌꯧꯅ ꯄꯥꯈꯠꯂꯨꯔꯦ꯫ ꯃꯪꯗꯨꯗꯤ ꯃꯀꯨ ꯃꯪꯅꯤ ꯈꯟꯗꯣꯛꯎ꯫ ꯑꯗꯨꯒꯅꯦ, ꯏꯆꯥꯅ ꯊꯦꯡꯅꯔꯤꯕꯗꯨꯗꯤ ꯍꯧꯖꯤꯛ ꯂꯝꯇꯥ ꯊꯥꯡꯖ ꯅꯨꯃꯤꯠ ꯑꯣꯏꯕꯒꯤ ꯑꯣꯏꯔꯝꯒꯅꯤꯌꯦ꯫ ꯀꯔꯤꯁꯨ ꯊꯣꯏꯅ ꯈꯟꯖꯤꯜꯂꯨꯅꯨꯗ꯫" ꯁꯨꯝꯅ ꯃꯆꯥꯕꯨ ꯊꯦꯝꯖꯤꯟꯕꯤꯗꯨꯅ ꯃꯃꯥ ꯃꯆꯥ ꯑꯅꯤꯗꯨ ꯐꯃꯨꯡ ꯑꯃꯠꯇꯗ ꯇꯨꯝꯃꯤꯟꯅꯗꯨꯅ ꯍꯧꯈꯤ꯫ ꯃꯊꯪꯒꯤ ꯅꯨꯃꯤꯠꯇ ꯌꯥꯏꯄꯨꯕꯤ ꯃꯀꯣꯛ ꯆꯤꯛꯏ ꯍꯥꯏꯗꯅ ꯊꯦꯡꯉꯕ ꯐꯥꯎꯕ ꯍꯧꯒꯠꯂꯝꯗꯦ꯫ ꯃꯃꯥ ꯊꯝꯕꯥꯜꯁꯨ ꯃꯆꯥꯅ ꯃꯀꯣꯛ ꯆꯤꯛꯏ ꯍꯥꯏꯕꯗꯨꯗ ꯍꯧꯗꯣꯛꯄꯤꯔꯝꯗꯦ꯫ ꯑꯗꯨꯕꯨ ꯁꯨꯝ ꯊꯦꯡꯖꯤꯜꯂꯛꯄꯗꯨꯗ ꯃꯆꯥꯕꯨ ꯍꯧꯗꯣꯛꯄ ꯆꯪꯉꯛꯂꯤ꯫ ꯊꯝꯕꯥꯜꯅ, "ꯏꯕꯦꯝꯃ, ꯏꯕꯦꯝꯃ ꯌꯥꯏꯄꯨꯕꯤ, ꯍꯧꯒꯠꯂꯣꯅꯦ ꯅꯪꯕꯣ꯫ ꯅꯨꯃꯤꯠꯁꯦ ꯑꯥ ꯌꯧꯔꯦꯅꯦ꯫ ꯏꯃꯥꯅ ꯆꯥꯛꯀ ꯂꯣꯏꯔꯕꯅꯤꯁꯦ꯫ ꯆꯥꯊꯣꯛꯑꯣ꯫ ꯆꯥꯊꯣꯛꯂꯒꯅꯦ ꯑꯃꯨꯛ ꯇꯨꯝꯂꯣ꯫ ꯍꯧꯒꯠꯂꯣ, ꯍꯧꯒꯠꯂꯣ꯫" ꯌꯥꯏꯄꯨꯕꯤ ꯇꯟꯅ ꯇꯟꯅ ꯍꯧꯒꯠꯂꯛꯇꯨꯅ ꯃꯁꯥ ꯁꯦꯡꯗꯣꯛꯇꯨꯅ ꯆꯥꯛ ꯆꯥꯊꯣꯛꯂꯒ ꯃꯥꯡꯒꯣꯜ ꯙꯥꯔꯤꯗꯨꯗ ꯃꯈꯣꯡ ꯌꯥꯟꯊꯗꯨꯅ ꯐꯝꯗꯨꯅ ꯂꯩ꯫ ꯃꯆꯥꯒꯤ ꯃꯇꯧꯗꯨꯗ ꯊꯝꯕꯥꯜ, "ꯀꯔꯤꯅꯣꯅꯦ ꯙꯥꯔꯤꯗꯨꯗ ꯅꯈꯣꯡ ꯌꯥꯟꯊꯔꯒ ꯐꯝꯂꯤꯕꯗꯨꯕꯣ? ꯇꯧꯍꯩꯗꯦꯅꯦ ꯅꯪꯕꯣ꯫" ꯌꯥꯏꯄꯨꯕꯤ ꯃꯃꯥꯗ ꯇꯞꯅ ꯌꯦꯡꯂꯛꯇꯨꯅ, "ꯏꯃꯥ, ꯉꯁꯤꯗꯤ ꯑꯩ ꯏꯁꯥꯁꯦ ꯌꯥꯝ ꯅꯨꯡꯉꯥꯏꯇꯦ꯫ ꯏꯇꯟꯁꯨ ꯇꯜꯂꯤ꯫ ꯑꯗꯨꯒ ꯏꯁꯥꯁꯦ ꯌꯥꯝꯅꯁꯨ ꯋꯥꯏ꯫ ꯑꯗꯣ ꯉꯁꯤ ꯑꯩꯈꯣꯏꯒꯤ ꯂꯩꯔꯣꯏ ꯅꯨꯃꯤꯠꯅꯤ ꯍꯥꯏꯕꯗꯥꯏꯅꯦ? ꯁꯥꯔꯣꯏ ꯈꯥꯡꯕꯗ ꯍꯥꯞꯅꯕ ꯄꯣꯠ ꯊꯤꯜꯂꯨꯗꯣꯏꯔꯣ ꯏꯃꯥ?" ꯊꯝꯕꯥꯜꯅ, "ꯊꯤꯜꯂꯨꯏꯌꯦ꯫ ꯑꯗꯨꯗ ꯅꯍꯥꯟꯒꯤ ꯏꯃꯥ ꯑꯃꯥꯏꯕꯤꯗꯣ ꯑꯗꯨꯒꯁꯨ ꯋꯥꯔꯤ ꯁꯥꯔꯛꯏ꯫ ꯍꯣꯔꯦꯟ ꯅꯨꯃꯤꯗꯥꯡ ꯋꯥꯏꯔꯝ ꯉꯥꯏꯍꯥꯛ ꯂꯥꯛꯄꯤꯌꯨ, ꯅꯪꯕꯨꯁꯨ ꯑꯃꯨꯛꯇ ꯌꯦꯡꯕꯤꯌꯨ ꯍꯥꯏꯔꯝꯕꯅꯤ꯫" ꯃꯃꯥꯒꯤ ꯋꯥꯗꯨꯗ ꯌꯥꯏꯄꯨꯕꯤ ꯏꯍꯩ ꯍꯩꯅꯤꯡꯗ꯭ꯔꯗꯨꯅ, "ꯑꯁ, ꯇꯜꯂꯤꯗ ꯏꯃꯥ, ꯑꯃꯥꯏꯕꯤꯅꯤ ꯀꯥꯏꯅ ꯀꯩꯝꯇ ꯍꯩꯔꯝꯗꯧ ꯃꯥꯟꯗꯦ꯫ ꯏꯁꯤꯡꯗ ꯄꯪꯆꯥꯏꯗ ꯆꯥꯏꯔꯗꯅ꯫" ꯊꯝꯕꯥꯜꯅ, "ꯑꯗꯨꯕꯨꯗꯤ ꯃꯥꯒꯤ ꯃꯥꯒꯤ ꯈꯪꯖꯕꯤ ꯃꯍꯩꯅꯤ꯫ ꯃꯁꯥ ꯃꯁꯥꯒꯤ ꯊꯥꯖꯖꯕꯤ ꯑꯃ ꯂꯩ ꯇꯧꯔꯤꯅꯤ꯫ ꯏꯆꯥꯁꯤꯗꯤ ꯀꯔꯤꯁꯨ ꯈꯜꯂꯨꯅꯨ꯫ ꯑꯗꯨꯒꯤꯅꯦ, ꯏꯃꯥ ꯃꯥꯏꯕꯤꯗꯨꯅ ꯌꯦꯡꯕꯤꯕꯗꯒꯤ ꯅꯠꯇ꯭ꯔꯣ ꯏꯆꯥꯅ ꯋꯥꯈꯜ ꯇꯥꯗ ꯂꯦꯛꯊꯕꯗ ꯐꯔꯤꯕꯗꯣ?" ꯌꯥꯏꯄꯨꯕꯤꯅ, "ꯍꯣꯏ, ꯑꯗꯨꯕꯨꯗꯤ꯫ ꯑꯗꯣ ꯏꯃꯥ, ꯑꯩ ꯉꯥꯏꯍꯥꯛꯇꯪ ꯇꯨꯝꯂꯨꯈꯤꯒꯦ꯫" ꯁꯤ ꯍꯥꯏꯔꯝꯗꯨꯅ ꯌꯥꯏꯄꯨꯕꯤ ꯏꯃꯨꯡꯗ ꯇꯨꯝꯕ ꯆꯪꯈꯤ꯫ ꯌꯥꯏꯄꯨꯕꯤ ꯅꯨꯡꯊꯤꯜꯁꯤꯗ ꯏꯁꯤ ꯁꯤꯅ ꯇꯨꯝꯂꯤ꯫ ꯅꯨꯡꯊꯤꯜ ꯇꯨꯝꯕꯁꯤꯗ ꯃꯪ ꯑꯃꯁꯨ ꯃꯪꯂꯤ꯫ ꯃꯪꯗꯨꯗ ꯌꯥꯏꯄꯨꯕꯤ ꯃꯇꯥ ꯁꯅꯥꯔꯩ ꯃꯈꯣꯏ ꯑꯅꯤ ꯉꯥ ꯐꯥꯕ ꯆꯠꯂꯤꯕꯅꯤ ꯍꯥꯏꯗꯨꯅ ꯇꯧꯏ꯫ ꯁꯨꯝ ꯂꯥꯛꯃꯤꯟꯅꯔꯝꯂꯒ ꯃꯇꯥ ꯁꯅꯥꯔꯩꯗꯨ ꯃꯥꯏꯀꯩ ꯀꯔꯣꯝꯗ ꯆꯠꯈ꯭ꯔꯕꯅꯣ ꯈꯪꯍꯧꯗ꯭ꯔꯦ꯫ ꯃꯇꯥꯕꯨ ꯀꯧ ꯀꯧꯗꯨꯅ ꯌꯥꯏꯄꯨꯕꯤ ꯃꯥꯏꯀꯩ ꯁꯂꯥꯏ ꯈꯪꯗ ꯀꯣꯏꯆꯦꯟ ꯆꯦꯜꯂꯤ꯫ ꯃꯥꯅ ꯑꯗꯨꯝꯅ ꯂꯩꯔꯤꯉꯩ ꯃꯁꯛ ꯃꯇꯧ ꯌꯥꯝꯅ ꯐꯖꯕꯤ, ꯐꯅꯦꯛ ꯃꯌꯦꯛ ꯅꯥꯏꯕꯤ ꯁꯦꯠꯄꯤ, ꯂꯝꯊꯥꯡ ꯈꯨꯂꯛ ꯏꯟꯕꯤ, ꯀꯣꯛꯇꯅ ꯀꯖꯦꯡꯂꯩ ꯎꯞꯄꯤ, ꯎꯔꯤꯛ ꯁꯦꯡ ꯊꯦꯠꯄꯤ ꯅꯨꯄꯤ ꯑꯃ ꯊꯣꯛꯂꯛꯇꯨꯅ ꯌꯥꯏꯄꯨꯕꯤ ꯃꯥꯕꯨ ꯌꯦꯡꯅ ꯑꯁꯨꯝꯅ ꯍꯥꯏꯔꯛꯂꯤ, "ꯏꯃꯣꯝ, ꯏꯃꯣꯝ, ꯅꯪꯕꯨ ꯅꯨꯡꯁꯤꯕꯤ ꯀꯔꯤ ꯇꯧꯔꯦ ꯍꯥꯏꯌꯨ ꯏꯃꯥꯗ? ꯀꯔꯤꯕꯨꯅꯣ ꯏꯃꯣꯝ ꯑꯣꯏꯕꯤ ꯅꯪꯅ ꯊꯤꯔꯤꯕ?" ꯌꯥꯏꯄꯨꯕꯤꯅ, "ꯀꯅꯥ? ꯀꯅꯥꯅꯣ ꯅꯪ? ꯅꯪ ꯀꯅꯥꯅꯣ?" ꯅꯨꯄꯤꯗꯨꯅ, "ꯑꯩꯕꯨ ꯁꯤꯡꯅꯒꯅꯨꯅꯦ ꯏꯃꯣꯝ꯫ ꯑꯩꯁꯦ ꯅꯣꯡꯄꯣꯛ ꯅꯤꯡꯊꯧ ꯑꯄꯟꯕꯒꯤ ꯇꯥꯂꯣꯏ ꯑꯌꯥꯡ ꯂꯩꯃ ꯄꯥꯟꯊꯣꯏꯕꯤ ꯍꯥꯏꯕꯗꯨꯅꯤ꯫ ꯀꯔꯤꯅꯣ ꯍꯥꯏꯌꯨ ꯏꯆꯥꯅ ꯊꯤꯔꯤꯕꯕꯨ?" ꯌꯥꯏꯄꯨꯕꯤꯅ, "ꯏꯃꯥ, ꯅꯆꯥꯅ ꯏꯃꯥꯕꯨ ꯈꯪꯖꯍꯧꯗ꯭ꯔꯦ꯫ ꯅꯆꯥꯕꯨ ꯑꯃꯨꯛꯇ ꯉꯥꯛꯄꯤꯌꯨ ꯏꯃꯥ꯫ ꯑꯩꯒꯤ ꯏꯇꯥ ꯁꯅꯥꯔꯩꯗꯨ ꯑꯩꯒ ꯉꯥ ꯐꯥꯁꯤ ꯍꯥꯏꯗꯨꯅ ꯂꯥꯛꯃꯤꯟꯅꯔꯒ ꯃꯥꯗꯤ ꯃꯐꯝ ꯈꯪꯗꯅ ꯑꯩꯕꯨ ꯍꯨꯟꯗꯣꯛꯇꯨꯅ ꯆꯠꯈ꯭ꯔꯦ꯫ ꯀꯔꯣꯝꯗ ꯆꯠꯂꯒ ꯃꯥꯕꯨ ꯊꯤꯒꯗꯕꯅꯣ ꯍꯥꯏꯕ ꯑꯩꯗꯤ ꯈꯪꯗ꯭ꯔꯦ꯫ ꯅꯆꯥꯒꯤ ꯂꯝꯕꯤ ꯑꯃꯨꯛꯇꯗꯤ ꯇꯥꯛꯄꯤꯌꯨꯗꯣ ꯏꯃꯥ꯫" ꯄꯥꯟꯊꯣꯏꯕꯤ ꯏꯃꯥꯗꯨꯅ, "ꯑꯗꯨꯒꯤ ꯑꯣꯏꯔꯦ ꯏꯆꯥꯅ ꯑꯗꯨꯛ ꯋꯥꯔꯤꯕꯗꯤ꯫ ꯏꯃꯣꯝ ꯑꯣꯏꯕꯤ ꯏꯃꯥ ꯌꯥꯋꯥ ꯈꯔ ꯁꯤꯡꯒꯣꯏꯒꯦꯀꯣ꯫ ꯄꯨꯛꯅꯤꯡ ꯑꯅꯤ ꯂꯣꯡꯗ ꯅꯥꯄ ꯁꯤꯡꯅ ꯇꯥꯎꯀꯣ ꯏꯃꯣꯝ꯫" ꯌꯥꯏꯄꯨꯕꯤꯅ, "ꯀꯔꯤ ꯌꯥꯋꯥꯅꯣ ꯏꯃꯥ, ꯇꯥꯛꯄꯤꯌꯨ꯫" ꯄꯥꯟꯊꯣꯏꯕꯤ ꯏꯃꯥꯅ, "ꯌꯦꯡꯉꯣ ꯏꯃꯣꯝ, ꯅꯪꯅ ꯍꯧꯖꯤꯛ ꯂꯥꯛꯃꯤꯟꯅꯔꯤꯕꯗꯨ ꯅꯪꯒꯤ ꯅꯇꯥ ꯁꯅꯥꯔꯩ ꯑꯁꯦꯡꯕ ꯅꯠꯇꯦꯗꯣ꯫ ꯈꯝꯅꯨꯡ ꯀꯤꯀꯣꯏ ꯂꯥꯡꯑꯣꯟꯕꯤ ꯃꯍꯥꯛꯅ ꯅꯇꯥꯒꯤ ꯁꯛꯂꯣꯟ ꯂꯧꯗꯨꯅ ꯏꯃꯣꯝ ꯅꯪꯕꯨ ꯈꯝꯅꯨꯡ ꯁꯋꯥ ꯂꯩꯄꯥꯛꯇ ꯄꯨꯅꯕ ꯍꯣꯠꯅꯔꯤꯕꯅꯤ꯫ ꯃꯁꯤ ꯄꯨꯝꯅꯃꯛꯁꯦ ꯏꯃꯣꯝ ꯅꯪꯒꯤ ꯏꯃꯥꯅ ꯊꯥꯖꯅ ꯌꯦꯡꯂꯤꯕꯤ ꯑꯃꯥꯏꯕꯤ ꯑꯗꯨꯅ ꯊꯣꯛꯍꯟꯕ ꯉꯥꯛꯇꯅꯤ꯫ ꯅꯃꯥ ꯑꯩꯅ ꯏꯃꯣꯝ ꯅꯪꯒꯤ ꯅꯨꯡꯂꯣꯟꯗ ꯁꯥꯊꯣꯛꯇꯨꯅ ꯏꯆꯥꯒꯤ ꯑꯋꯥꯕ ꯀꯌꯥꯗ ꯃꯇꯦꯡ ꯄꯥꯡꯒꯦ ꯈꯟꯅ ꯂꯩꯕꯁꯨ, ꯐꯠꯇ꯭ꯔꯕꯤ ꯑꯃꯥꯏꯕꯤꯗꯨꯅ ꯑꯩꯕꯨ ꯏꯆꯥꯒꯤ ꯅꯨꯡꯂꯣꯟꯗꯒꯤ ꯇꯥꯟꯊꯣꯛꯄꯤꯔꯤ꯫ ꯏꯃꯥꯅ ꯏꯆꯥꯒꯤ ꯃꯇꯦꯡ ꯄꯥꯡꯅꯤꯡꯂꯕꯁꯨ ꯄꯥꯡꯕ ꯉꯝꯗ꯭ꯔꯤ꯫ ꯏꯃꯣꯝ ꯅꯪꯒꯤ ꯃꯪꯂꯥꯟꯗ ꯂꯥꯛꯇꯨꯅ ꯏꯆꯥꯒꯤ ꯑꯋꯥꯕꯗꯒꯤ ꯀꯜꯂꯒꯦ ꯈꯟꯗꯨꯅ ꯂꯥꯛꯂꯤꯕꯅꯤ꯫ ꯏꯃꯣꯝ, ꯏꯃꯥꯅ ꯍꯥꯏꯕꯁꯤ ꯏꯜꯂꯨ꯫ ꯅꯪꯒꯤ ꯁꯅꯥ ꯁꯪꯒꯥꯏꯅꯨꯡꯗꯒꯤ ꯑꯋꯥꯡ ꯄꯥꯡꯅ ꯆꯠꯂꯒ ꯑꯃꯥꯏꯕꯤ ꯂꯩꯍꯥꯎ ꯀꯧꯕꯤ ꯑꯃ ꯂꯩꯕꯅꯤ꯫ ꯃꯥꯒꯤ ꯃꯐꯝꯗꯒꯤ ꯏꯆꯥꯒꯤ ꯄꯨꯟꯁꯤ ꯅꯨꯡꯁꯥꯡꯅꯕ ꯑꯃꯥꯏꯕꯤꯗꯨꯕꯨ ꯎꯅꯔꯨꯆꯣ꯫ ꯑꯗꯨꯕꯨꯅꯦ ꯏꯃꯣꯝ, ꯃꯤꯒꯤ ꯐꯠꯇꯅ ꯇꯧꯕꯤ ꯃꯍꯥꯛꯇꯤ ꯀꯨꯏꯔꯔꯣꯏ꯫ ꯅꯕꯨꯗꯧ ꯄꯨꯊꯤꯕ ꯍꯔꯥꯎꯕꯁꯤ ꯍꯦꯛ ꯂꯣꯏꯕꯒ ꯑꯉꯥꯎ ꯑꯐꯩꯕ ꯑꯃꯒꯨꯝ ꯂꯩꯈ꯭ꯔꯒꯅꯤ꯫" ꯁꯤ ꯍꯥꯏꯔꯝꯗꯨꯅ ꯄꯥꯟꯊꯣꯏꯕꯤ ꯏꯃꯥ ꯃꯐꯝ ꯑꯗꯨꯗꯒꯤ ꯁ꯭ꯋꯥꯏ ꯃꯥꯡꯈꯤ꯫ ꯌꯥꯏꯄꯨꯕꯤ ꯇꯨꯝꯂꯝꯕꯗꯒꯤ ꯏꯃꯥ ꯏꯃꯥ ꯀꯧꯗꯨꯅ ꯃꯤꯀꯞ ꯊꯣꯛꯂꯛꯏ꯫ ꯑꯗꯨꯕꯨ ꯃꯅꯥꯛꯇ ꯀꯅꯥꯁꯨ ꯂꯩꯔꯝꯗ꯭ꯔꯕꯗꯨꯗ ꯃꯃꯪꯅꯤ ꯈꯪꯂꯛꯇꯨꯅ ꯁꯣꯔ ꯁꯥꯡꯅ ꯍꯣꯟꯗꯣꯛꯆꯩ꯫ ꯃꯇꯝ ꯃꯥꯁꯨ ꯂꯦꯞꯄ ꯂꯩꯇ ꯆꯠꯈꯤꯕꯅ ꯂꯥꯏ ꯍꯔꯥꯎꯕꯁꯨ ꯂꯣꯏꯁꯤꯟꯈ꯭ꯔꯦ꯫ ꯀꯦꯇꯨꯀꯤ ꯃꯥꯁꯨ ꯂꯥꯛꯀꯦ ꯍꯥꯏꯔꯛꯈꯤꯕꯅꯤ꯫ ꯊꯝꯕꯥꯜꯅ ꯂꯥꯛꯎ ꯍꯥꯏꯕꯗ, ꯑꯗꯨꯕꯨ ꯂꯥꯏꯔꯣꯏ ꯐꯥꯎꯕ ꯌꯥꯎꯔꯝꯗ ꯃꯁꯥ ꯀꯟꯅ ꯅꯨꯡꯉꯥꯏꯔꯛꯇ꯭ꯔꯦ ꯍꯥꯏꯗꯨꯅ ꯍꯟꯈ꯭ꯔꯦ ꯍꯥꯏꯕꯒꯤ ꯄꯥꯎꯗꯤ ꯇꯥꯈꯤ꯫ ꯑꯗꯨꯅ ꯂꯥꯛꯇꯕ ꯑꯣꯏꯔꯝꯒꯅꯤ ꯈꯟꯗꯨꯅ ꯊꯣꯏꯅ ꯈꯟꯖꯤꯜꯂꯨꯗ꯭ꯔꯦ꯫ ꯑꯗꯨꯕꯨ ꯅꯣꯡꯃ ꯅꯣꯡꯃꯒꯤ ꯌꯥꯏꯄꯨꯕꯤ ꯃꯥꯒꯤ ꯃꯁꯥꯗꯤ ꯁꯣꯟꯖꯤꯟꯕ ꯍꯦꯜꯂꯛꯂꯤ꯫ ꯀꯦꯇꯨꯀꯤ ꯃꯥꯅ ꯇꯧꯔꯝꯂꯤꯕ ꯌꯥꯏꯄꯨꯕꯤꯒꯤ ꯁꯝ ꯁꯤꯖꯤꯟꯅꯗꯨꯅ ꯇꯞꯅ ꯇꯞꯅ ꯃꯁꯥ ꯁꯣꯟꯊꯔꯛꯇꯨꯅ ꯃꯁꯥ ꯃꯇꯣꯝꯇ ꯁꯤꯖꯈꯤꯅꯕ ꯇꯧꯔꯝꯂꯤꯕꯗꯨꯅ ꯌꯥꯏꯄꯨꯕꯤ ꯃꯁꯥꯗꯨ ꯅꯣꯡꯃ ꯅꯣꯡꯃꯒꯤ ꯁꯣꯟꯖꯤꯟꯕ ꯍꯦꯜꯂꯛꯏ꯫ ꯑꯗꯨꯕꯨ ꯀꯦꯇꯨꯀꯤ ꯃꯥꯁꯨ ꯑꯁꯣꯝꯗ ꯅꯨꯡꯉꯥꯏꯅ ꯂꯩꯕꯗꯤ ꯅꯠꯇꯦ꯫ ꯏꯃꯥ ꯄꯥꯟꯊꯣꯏꯕꯤ ꯃꯍꯥꯛꯅ ꯃꯤꯆꯩ ꯊꯥꯡꯂꯝꯕꯗꯨꯅ ꯃꯁꯥꯗꯨ ꯍꯧꯖꯤꯛ ꯋꯥꯈꯜ ꯆꯣꯏꯔꯕꯤ ꯑꯃꯒꯨꯝ ꯂꯥꯏ ꯈꯣꯏꯔꯝꯃꯤꯕꯅꯤ ꯑꯃꯨꯛ ꯍꯥꯏ, ꯃꯤꯅ ꯃꯥꯕꯨ ꯐꯥꯕ ꯂꯥꯛꯂꯦ, ꯀꯟꯕꯤꯌꯨ, ꯀꯟꯕꯤꯌꯨ ꯑꯃꯨꯛ ꯍꯥꯏꯗꯅ ꯀꯣꯏꯔꯥꯎ ꯀꯣꯏꯔꯥꯎ ꯂꯥꯎꯗꯨꯅ ꯑꯉꯥꯎꯕꯤ ꯑꯃꯒꯨꯝ ꯂꯩꯔꯤ꯫ ꯊꯝꯕꯥꯜ ꯃꯆꯥꯅꯨꯄꯤꯅ ꯃꯁꯥ ꯉꯝꯗꯅ ꯂꯩꯔꯕꯅꯤꯅ ꯀꯩꯊꯦꯜꯁꯨ ꯊꯣꯛꯇ꯭ꯔꯤ꯫ ꯃꯆꯥꯕꯨ ꯁꯦꯟꯅꯗꯨꯅ ꯂꯩꯔꯤ꯫ ꯑꯌꯨꯛ ꯅꯨꯡꯊꯤꯜꯗꯅ ꯃꯆꯥ ꯁꯦꯟꯅꯕ, ꯅꯨꯃꯤꯗꯥꯡꯗꯅ ꯀꯦꯇꯨꯀꯤꯅ ꯊꯥꯖꯤꯜꯂꯝꯕ ꯐꯠꯇ꯭ꯔꯕ ꯊꯋꯥꯏꯁꯤꯡꯗꯨꯅ ꯇꯝꯅꯕ, ꯊꯝꯕꯥꯜꯕꯨ ꯇꯨꯝꯐꯝ ꯆꯥꯐꯝ ꯈꯪꯍꯟꯗꯕ, ꯌꯥꯏꯄꯨꯕꯤ ꯃꯍꯥꯛꯇꯤ ꯑꯁꯤꯕ ꯑꯃꯒ ꯄꯥꯡꯀꯛ ꯑꯣꯏꯗꯨꯅ ꯂꯩꯔꯤ꯫ ꯀꯔꯤꯁꯨ ꯈꯪꯗ꯭ꯔꯤ꯫ ꯆꯥꯕ ꯊꯛꯄꯁꯨ ꯃꯤꯒꯤ ꯃꯇꯦꯡ ꯅꯠꯇꯅ ꯉꯝ꯫ ꯁꯅꯥꯔꯩ ꯃꯃꯥ ꯇꯣꯝꯕꯤꯒ ꯃꯇꯥꯒꯤ ꯑꯅꯥꯕ ꯍꯪꯕ ꯂꯥꯛꯂꯤ꯫ ꯇꯣꯝꯕꯤꯅ, "ꯊꯝꯕꯥꯜ, ꯁꯨꯃꯥꯏꯅ ꯁꯨꯝ ꯂꯩꯕꯗꯤ ꯌꯥꯔꯣꯏꯅꯦ꯫ ꯑꯉꯥꯡꯁꯤ ꯌꯦꯡꯕ ꯌꯥꯗ꯭ꯔꯦ꯫ ꯑꯃꯥꯏꯕꯔꯥ ꯑꯃꯥꯏꯕꯤꯔꯥ ꯑꯃ ꯀꯧꯗꯨꯅ ꯌꯦꯡꯍꯟꯕꯅ ꯐꯔꯣꯏꯗ꯭ꯔꯣ?" ꯊꯝꯕꯥꯜꯅ, "ꯈꯪꯗ꯭ꯔꯦ ꯏꯆꯦ, ꯑꯩ ꯋꯥꯈꯜꯒ ꯑꯃꯠꯇ ꯊꯣꯛꯇ꯭ꯔꯦ꯫ ꯑꯍꯤꯡ ꯇꯨꯝꯂꯛꯇꯕꯁꯨ ꯃꯁꯤꯡ ꯈꯪꯗ꯭ꯔꯦ꯫ ꯑꯩ ꯀꯔꯤ ꯇꯧꯒꯗꯕꯅꯣ ꯈꯪꯗ꯭ꯔꯦ꯫ ꯀꯩꯊꯦꯜ ꯊꯣꯛꯇꯕꯁꯨ ꯀꯨꯏꯔꯕꯅꯤꯅ ꯁꯦꯜꯁꯨ ꯑꯃꯠꯇ ꯄꯥꯏꯗ꯭ꯔꯦ ꯈꯨꯠꯁꯤꯗ꯫" ꯇꯣꯝꯕꯤꯅ, "ꯑꯩꯁꯨ ꯅꯍꯥꯟ ꯃꯈꯩ ꯏꯕꯨꯡꯒꯤ ꯃꯆꯥ ꯂꯨꯍꯣꯡꯕꯒꯤ ꯏꯄꯥꯝꯗ ꯂꯩꯔꯨꯔꯦ ꯇꯧꯔꯤꯁꯦ꯫ ꯉꯁꯤꯗꯒꯤ ꯅꯆꯥ ꯁꯅꯥꯔꯩꯁꯨ ꯁꯤꯗ ꯂꯩꯍꯟꯗꯨꯅ ꯅꯪꯒꯤ ꯃꯇꯦꯡ ꯄꯥꯡꯍꯜꯂꯨ꯫" ꯊꯝꯕꯥꯜꯅ, "ꯍꯣꯏ ꯏꯆꯦ, ꯑꯩꯁꯨ ꯇꯧꯐꯝ ꯑꯃ ꯈꯪꯗ꯭ꯔꯦ꯫" ꯋꯥꯔꯤ ꯈꯔ ꯁꯥꯗꯨꯅ ꯇꯣꯝꯕꯤ ꯃꯥꯁꯨ ꯍꯟꯈ꯭ꯔꯦ꯫ ꯊꯝꯕꯥꯜ, ꯌꯥꯏꯄꯨꯕꯤ, ꯁꯅꯥꯔꯩ ꯃꯈꯣꯏ ꯂꯩꯔꯕꯅꯤꯅ ꯊꯝꯕꯥꯜ ꯃꯥꯁꯨ ꯃꯕꯨꯛꯅꯤꯡ ꯈꯔꯗꯤ ꯆꯥꯎꯊꯣꯛꯆꯩ꯫ ꯁꯣꯝꯗꯅ ꯌꯥꯏꯐꯔꯦꯝꯕ ꯑꯉꯥꯎꯕꯒ ꯄꯥꯡꯀꯛ ꯑꯣꯏꯔꯤ꯫ ꯌꯥꯏꯄꯨꯕꯤ ꯅꯥꯗꯨꯅ ꯂꯩ ꯍꯥꯏꯕꯗꯤ ꯈꯪꯉꯤ, ꯑꯗꯨꯕꯨ ꯀꯔꯤ ꯑꯣꯏꯅ ꯅꯥꯔꯤꯕꯅꯣ ꯍꯥꯏꯕ ꯈꯪꯗꯕꯅ ꯅꯨꯡꯁꯤꯕꯤ ꯃꯥꯕꯨ ꯎꯔꯛꯇꯕ ꯊꯥꯕꯨꯝ ꯑꯅꯤ ꯍꯦꯟꯖꯤꯜꯂꯛꯄꯅ ꯂꯩꯇꯥꯐꯝ ꯈꯪꯗ꯭ꯔꯦ ꯃꯁꯥꯗꯨ꯫ ꯃꯆꯥꯅ ꯉꯥꯎꯆꯠꯅꯕ ꯎꯔꯒ ꯁꯅꯥꯃꯁꯨ ꯂꯩꯐꯝ ꯈꯪꯖꯗ ꯈꯣꯝꯕ ꯑꯃꯗꯤ ꯊꯣꯏꯕꯗ ꯋꯥ ꯀꯌꯥ ꯑꯃ ꯍꯪꯖꯔꯤ꯫ ꯅꯍꯥꯟꯈꯩꯁꯨ ꯍꯪꯂꯤ, ꯑꯗꯨꯕꯨ ꯈꯣꯝꯕ ꯑꯃꯗꯤ ꯊꯣꯏꯕꯅ ꯅꯍꯥꯟ ꯃꯈꯩꯗꯤ ꯑꯁꯦꯡꯕ ꯍꯥꯏꯗꯦ꯫ ꯉꯁꯤꯗꯤ ꯁꯅꯥꯒꯤ ꯋꯥꯍꯪꯅꯤ, ꯃꯇꯥꯎꯒꯤ ꯃꯇꯧꯗꯨ ꯌꯦꯡꯕ ꯉꯝꯗ ꯉꯁꯤꯗꯤ ꯂꯣꯏꯅ ꯍꯥꯏꯗꯣꯔꯛꯂꯦ꯫ ꯈꯣꯝꯕ ꯑꯃꯗꯤ ꯊꯣꯏꯕꯒꯤ ꯋꯥꯗꯨ ꯇꯥꯕꯗ ꯁꯅꯥ ꯋꯥꯈꯜ, "ꯀꯔꯤ? ꯑꯩꯒꯤ ꯏꯆꯥꯅ ꯄꯥꯝꯖꯕ ꯅꯨꯄꯤ ꯃꯆꯥꯗꯨ ꯂꯥꯏꯑꯣꯡ ꯈꯪꯗꯅ ꯅꯥꯔꯕ, ꯑꯗꯨꯒ ꯑꯩꯒꯤ ꯏꯆꯥꯅ ꯉꯥꯎꯆꯠꯅꯔꯕ? ꯃꯃꯥ ꯑꯩ ꯂꯩꯔꯤꯉꯩ ꯏꯆꯥꯒꯤ ꯅꯤꯡꯕ ꯀꯥꯏꯕ ꯌꯥꯔꯣꯏ꯫" ꯁꯤ ꯈꯟꯗꯨꯅ ꯁꯅꯥ ꯈꯣꯝꯕꯗ ꯑꯣꯟꯁꯤꯟꯗꯨꯅ, "ꯈꯣꯝꯕ, ꯅꯨꯄꯤ ꯃꯆꯥꯗꯨꯒꯤ ꯃꯃꯤꯡ ꯀꯔꯤ ꯀꯧꯏ? ꯀꯔꯝꯕ ꯂꯩꯀꯥꯏꯗꯒꯤꯅꯣ? ꯀꯅꯥꯒꯤ ꯃꯆꯥꯅꯣ?" ꯈꯣꯝꯕꯅ, "ꯏꯃꯥ, ꯅꯨꯄꯤꯗꯨꯕꯨꯗꯤ ꯌꯥꯏꯄꯨꯕꯤ ꯀꯧꯏ꯫ ꯂꯩꯀꯥꯏꯕꯨꯗꯤ ꯑꯩꯈꯣꯏꯒ ꯄꯨꯜꯂꯤ꯫ ꯁꯤ ꯈꯣꯏꯔꯣꯝ ꯏꯅꯦ ꯊꯝꯕꯥꯜꯒꯤ ꯃꯆꯥꯅꯨꯄꯤꯗꯨꯅꯤ꯫" ꯁꯅꯥꯅ, "ꯏꯍꯦ, ꯏꯍꯦ, ꯊꯝꯕꯥꯜꯒꯤ ꯃꯆꯥꯅꯨꯄꯤꯗꯨ ꯑꯣꯏꯔꯦ ꯑꯩꯒꯤ ꯏꯆꯥꯅ ꯍꯥꯏꯔꯤꯁꯤꯗꯤ꯫ ꯑꯩꯒꯤ ꯏꯆꯥꯁꯤ ꯅꯨꯄꯤ ꯈꯟꯕꯗꯤ ꯍꯩꯅꯦ꯫ ꯐꯔꯦ, ꯐꯔꯦ, ꯏꯃꯥꯅ ꯍꯌꯦꯡ ꯆꯠꯇꯨꯅ ꯍꯪꯂꯨꯕ ꯍꯥꯏꯗꯨꯅꯤ꯫ ꯏꯃꯧꯒꯤ ꯑꯅꯥꯕꯗꯣ ꯍꯦ ꯍꯦ, ꯃꯃꯥ ꯁꯅꯥ ꯑꯩ ꯂꯩꯅ ꯂꯩꯅ ꯀꯔꯤꯒꯤ ꯏꯆꯥꯅ ꯅꯤꯡꯕ ꯀꯥꯏꯖꯔꯨꯅꯤ ꯍꯥꯏꯒꯦꯅꯦ?" ꯁꯅꯥꯒꯤ ꯋꯥꯗꯨ ꯇꯥꯕꯗ ꯈꯣꯝꯕ ꯑꯃꯗꯤ ꯊꯣꯏꯕ ꯅꯣꯛꯃꯤ ꯅꯣꯛꯃꯤ ꯇꯧꯗꯨꯅ ꯃꯇꯥꯎꯒꯤ ꯃꯅꯥꯛꯇ ꯄꯥꯎ ꯇꯝꯕ ꯆꯪꯈꯤ꯫ ꯁꯣꯝꯗꯅ ꯅꯨꯃꯤꯗꯥꯡꯒꯤ ꯃꯇꯝꯁꯤꯗ ꯊꯝꯕꯥꯜ ꯑꯃꯗꯤ ꯁꯅꯥꯔꯩ ꯃꯈꯣꯏ ꯑꯅꯤꯅ ꯇꯧꯗꯨꯅ ꯌꯥꯏꯄꯨꯕꯤ ꯆꯥ ꯈꯔ ꯄꯤꯖꯔꯕ ꯃꯇꯨꯡꯗ ꯃꯈꯣꯏ ꯑꯅꯤꯁꯨ ꯈꯔ ꯆꯥꯊꯣꯛꯂꯒ ꯄꯣꯊꯥꯅꯅꯕ ꯆꯪꯂꯛꯂꯤ꯫ ꯊꯝꯕꯥꯜ ꯑꯃꯗꯤ ꯁꯅꯥꯔꯩ ꯌꯥꯏꯄꯨꯕꯤ ꯃꯥꯒꯤ ꯐꯃꯥꯡꯗꯨꯗ ꯊꯥꯔꯒ ꯇꯨꯝꯂꯤ꯫ ꯊꯝꯕꯥꯜ ꯃꯥꯗꯤ ꯅꯍꯥꯟ ꯃꯈꯩ ꯇꯨꯝꯂꯛꯇꯕꯅ ꯁꯅꯥꯔꯩ ꯂꯩꯕꯗꯨꯗ ꯀꯣꯛꯀ ꯃꯣꯟꯒ ꯍꯦꯛ ꯇꯥꯏꯅꯈꯤꯕꯒ ꯈ꯭ꯔꯣꯛ ꯈ꯭ꯔꯣꯛ ꯅꯥꯈꯣꯛꯇꯨꯅ ꯇꯨꯝꯊꯈ꯭ꯔꯦ꯫ ꯁꯅꯥꯔꯩ ꯃꯥꯁꯨ ꯇꯨꯝꯕ ꯊꯦꯝꯂꯤ꯫ ꯁꯅꯥꯔꯩꯅ ꯈꯔ ꯈꯔ ꯎꯏꯊꯔꯛꯄ ꯑꯗꯨꯋꯥꯏꯗ ꯃꯃꯥꯡ ꯊꯣꯡꯗꯨ ꯈꯪꯊꯤꯟ ꯊꯤꯜꯂꯛꯂꯤ꯫ ꯁꯅꯥꯔꯩ ꯃꯃꯤꯠ ꯃꯅꯥ ꯈꯪꯁꯤꯡ ꯁꯤꯡꯉꯤ꯫ ꯃꯄꯥꯟꯂꯣꯝꯗꯒꯤ ꯇꯣꯝꯕꯤꯒꯤ ꯈꯣꯟꯖꯦꯜꯗ, "ꯏꯕꯦꯝꯃ ꯁꯅꯥꯔꯩ, ꯊꯝꯕꯥꯜ ꯅꯣꯏꯕꯨ ꯇꯥꯕ꯭ꯔꯣ? ꯊꯣꯡꯁꯤ ꯑꯃꯨꯛꯇ ꯍꯥꯡꯉꯨ ꯂꯥꯎꯅꯦ꯫ ꯁꯅꯥꯔꯩ ꯅꯪꯕꯨ ꯏꯃꯥꯅ ꯀꯧꯔꯤꯕꯁꯤ ꯇꯥꯗ꯭ꯔꯣ?" ꯁꯅꯥꯔꯩ ꯃꯥꯗꯤ ꯀꯔꯤꯁꯨ ꯈꯪꯗꯕ ꯑꯣꯏꯕꯅ ꯃꯃꯥꯅ ꯑꯁꯦꯡꯕ ꯀꯧꯔꯤꯕ ꯑꯣꯏ ꯅꯤꯡꯗꯨꯅ ꯐꯨꯛ ꯍꯧꯒꯠꯇꯨꯅ ꯃꯃꯥꯡ ꯊꯣꯡꯗꯣ ꯐꯠ ꯍꯥꯡꯗꯣꯛꯏ꯫ ꯑꯗꯨꯕꯨ ꯀꯅꯥꯁꯨ ꯂꯩꯕꯗꯤ ꯎꯗꯦ꯫ ꯁꯅꯥꯔꯩꯅ, "ꯏꯃꯥ! ꯏꯃꯥ! ꯍꯣ ꯏꯃꯥ! ꯀꯥꯏ ꯂꯩꯒꯦ ꯏꯃꯥ ꯅꯪꯕꯣ?" ꯁꯅꯥꯔꯩ ꯃꯃꯥꯕꯨ ꯀꯧ ꯀꯧꯗꯨꯅ ꯊꯣꯛꯂꯛꯂꯤ꯫ ꯑꯗꯨꯕꯨ ꯀꯅꯥꯁꯨ ꯂꯩꯕꯗꯤ ꯎꯗꯦ꯫ ꯃꯥꯡꯒꯣꯜꯗ ꯃꯃꯥꯕꯨ ꯀꯧꯔꯝꯕꯗꯒꯤ ꯁꯨꯃꯥꯡꯗ ꯀꯨꯝꯊꯔꯛꯇꯨꯅ ꯑꯃꯨꯛ ꯃꯃꯥꯕꯨ ꯀꯧꯔꯤ꯫ ꯁꯅꯥꯔꯩꯅ, "ꯏꯃꯥ! ꯏꯃꯥ! ꯏꯃꯥ, ꯅꯪ ꯀꯥꯏ ꯂꯩꯒꯦ? ꯏꯃꯥ! ꯍꯣ ꯏꯃꯥꯎ!" ꯇꯥꯃꯜꯂꯛꯇ꯭ꯔꯕꯗꯨꯗ ꯁꯅꯥꯔꯩ ꯃꯥꯒꯤ ꯋꯥꯈꯜꯅ ꯇꯥꯕ ꯑꯣꯏꯔꯝꯂꯒꯅꯤ ꯈꯟꯗꯨꯅ ꯏꯃꯨꯡꯗ ꯆꯪꯒꯦꯗꯅ ꯃꯃꯥꯏ ꯂꯩꯁꯤꯜꯂꯛꯏ꯫ ꯃꯥꯅ ꯍꯦꯛ ꯃꯃꯥꯏ ꯂꯩꯁꯤꯜꯂꯛꯄꯒ ꯎꯔꯦ, ꯌꯨꯝꯒꯤ ꯌꯥꯡꯂꯦꯟ ꯃꯊꯛꯇ ꯃꯨꯁꯤꯟ ꯃꯨꯕ ꯃꯌꯥꯝ ꯇꯣꯡꯗꯨꯅ ꯂꯩꯔꯤꯕꯗꯨ꯫ ꯃꯗꯨ ꯎꯕꯗ ꯁꯅꯥꯔꯩ ꯄꯥꯈꯠꯅ "ꯏꯃꯥ" ꯍꯥꯏꯅ ꯂꯥꯎꯔꯝꯗꯨꯅ ꯃꯥꯡꯒꯣꯜ ꯇꯝꯅ ꯆꯦꯟꯁꯤꯜꯂꯛꯏ꯫ ꯃꯥꯅ ꯑꯗꯨꯝꯅ ꯂꯥꯎꯔꯛꯄꯗ ꯌꯨꯝ ꯃꯊꯛꯇ ꯂꯩꯔꯝꯕ ꯑꯃꯨꯕ ꯃꯌꯥꯝ ꯑꯗꯨ ꯃꯥ ꯇꯝꯅ ꯂꯣꯏꯅ ꯄꯥꯏꯁꯤꯜꯂꯛꯂꯤ꯫ ꯁꯅꯥꯔꯩ ꯃꯥꯡꯒꯣꯟ ꯀꯥꯈꯠꯀꯦ ꯍꯦꯛ ꯇꯧꯕꯒ ꯃꯈꯣꯡꯗꯨ ꯙꯔꯤꯗ ꯐꯠ ꯄꯟꯗꯨꯅ ꯎꯞꯇꯨꯅ ꯇꯨꯁꯜꯂꯤ꯫ ꯍꯧꯒꯠꯀꯦ ꯍꯦꯛ ꯇꯧꯕꯒ ꯃꯈꯨꯠ ꯑꯃꯅ ꯁꯅꯥꯔꯩꯒꯤ ꯃꯈꯣꯡꯗꯨ ꯐꯠ ꯐꯥꯔꯛꯏ꯫ ꯑꯗꯨꯝꯅ ꯇꯧꯔꯛꯄꯗ ꯁꯅꯥꯔꯩ ꯃꯃꯥꯏꯗꯨ ꯐꯠ ꯂꯩꯊꯣꯔꯛꯄꯗ ꯃꯥꯒꯤ ꯃꯃꯥꯏ ꯃꯄꯥ ꯆꯞ ꯆꯥꯅ ꯌꯦꯡꯕꯗ ꯍꯩꯅꯗ꯭ꯔꯕ ꯁꯛꯐꯝ ꯑꯃ ꯌꯥꯝꯅ ꯅꯛꯅ ꯃꯇꯤꯟꯒ ꯑꯔ ꯑꯔ ꯇꯥꯈꯩ ꯂꯩꯔꯝꯂꯤ꯫ ꯃꯗꯨ ꯎꯕꯗ ꯁꯅꯥꯔꯩꯅ, "ꯏꯗꯣꯝꯆꯥ, ꯏꯗꯣꯝꯆꯥ, ꯏꯗꯣꯝꯆꯥ, ꯑꯩꯕꯨ ꯑꯃꯨꯛꯇ ꯀꯟꯕꯤꯌꯣ ꯏꯗꯣꯝꯆꯥ꯫ ꯏꯃꯥ, ꯅꯆꯥꯕꯨ ꯀꯟꯕꯤꯌꯣ ꯏꯃꯥ, ꯅꯆꯥꯕꯨ ꯂꯧꯕ ꯂꯥꯛꯑꯣ ꯏꯃꯥ, ꯅꯆꯥꯕꯨ ꯀꯟꯕꯤꯌꯣ꯫" ꯃꯥꯅ ꯑꯗꯨꯝꯅ ꯂꯥꯎ ꯈꯣꯡ ꯇꯧꯕꯗꯨꯗ ꯏꯃꯨꯡꯗ ꯅꯨꯡꯉꯥꯏꯅ ꯇꯨꯝꯂꯝꯕ ꯊꯝꯕꯥꯜ ꯃꯤꯀꯞ ꯊꯣꯛꯂꯛꯂꯗꯨꯅ ꯃꯈꯨꯠꯇ ꯊꯥꯎꯃꯩ ꯑꯃ ꯄꯥꯏꯗꯨꯅ ꯃꯄꯥꯟꯂꯣꯝꯗ ꯊꯣꯛꯂꯛꯂꯤ꯫ ꯊꯝꯕꯥꯜꯅ ꯃꯄꯥꯜ ꯌꯧꯔꯛꯄꯗꯗꯤ ꯀꯅꯥꯃꯠꯇ ꯂꯩꯔꯗ꯭ꯔꯦ꯫ ꯁꯅꯥꯔꯩ ꯃꯇꯣꯝꯇ ꯃꯈꯣꯡ ꯑꯗꯨꯗ ꯀꯟꯅ ꯌꯥꯟꯗꯨꯅ ꯀꯣꯏꯔꯥꯎ ꯂꯥꯎꯗꯨꯅ ꯂꯩꯔꯝꯃꯤ꯫ ꯊꯝꯕꯥꯜ ꯊꯣꯛꯂꯤꯕꯗꯨ ꯈꯪꯂꯗꯨꯅ ꯃꯥꯒꯤ ꯃꯐꯝꯗ ꯀꯌꯥꯔꯛ ꯍꯟꯅ ꯊꯦꯡꯅꯈꯤꯕ ꯑꯣꯏꯕꯅ ꯁꯅꯥꯔꯩꯕꯨ ꯀꯣꯟꯁꯤꯟꯕꯤꯗꯨꯅ ꯏꯃꯨꯡꯗ ꯄꯨꯁꯤꯜꯂꯛꯇꯨꯅ ꯊꯦꯝꯗꯨꯅ ꯇꯨꯝꯍꯟꯕꯤꯔꯤ꯫ ꯃꯊꯪꯒꯤ ꯅꯨꯃꯤꯠꯇ ꯌꯥꯏꯐꯔꯦꯝꯕꯒꯤ ꯃꯃꯥ ꯁꯅꯥ ꯌꯥꯏꯄꯨꯕꯤ ꯍꯣꯏꯗ ꯂꯥꯛꯇꯨꯅ ꯌꯥꯏꯄꯨꯕꯤꯒꯤ ꯑꯅꯥꯕ ꯍꯪꯂꯔꯦ꯫ ꯁꯅꯥꯅ, "ꯑꯗꯨꯗꯤ ꯏꯅꯥꯎ ꯏꯕꯦꯝꯃ, ꯏꯆꯥꯁꯦ ꯁꯨꯝꯅ ꯁꯨꯝ ꯊꯝꯕꯗꯤ ꯌꯥꯔꯣꯏ꯫ ꯑꯩꯒꯤ ꯏꯄꯥꯝꯂꯣꯝꯗ ꯏꯅꯦ ꯊꯣꯛꯄꯤ ꯑꯃꯥꯏꯕꯤ ꯑꯍꯩꯕꯤ ꯂꯩꯍꯥꯎ ꯀꯧꯕꯤ ꯑꯃ ꯂꯩ꯫ ꯃꯥꯕꯨ ꯀꯧꯗꯨꯅ ꯑꯃꯨꯛꯇ ꯌꯦꯡꯍꯟꯁꯤꯔꯥ?" ꯊꯝꯕꯥꯜꯅ, "ꯏꯆꯦ, ꯏꯆꯦ ꯈꯣꯏ ꯃꯌꯥꯝꯅ ꯏꯆꯥꯕꯨ ꯅꯨꯡꯁꯤꯕꯤꯕꯁꯤ ꯎꯕꯗ ꯅꯅꯥꯎ ꯍꯥꯏꯅꯤꯡꯉꯥꯏ ꯂꯩꯇꯅ ꯄꯦꯜꯂꯤ꯫ ꯏꯆꯦ, ꯑꯃꯥꯏꯕꯤ ꯌꯦꯡꯍꯟꯕꯗꯣ ꯑꯩꯅ ꯈꯔ ꯀꯣꯝꯂꯕ ꯀꯥꯟꯗ ꯑꯣꯏꯅ ꯍꯥꯏꯔꯛꯂꯒꯦ꯫" ꯁꯅꯥꯅ, "ꯑꯦ, ꯑꯦ, ꯀꯗꯥꯏꯗꯩ, ꯀꯗꯥꯏꯗꯩ? ꯅꯪꯅ ꯀꯣꯝꯕ ꯉꯥꯏ ꯂꯩ ꯌꯥꯕ ꯅꯠꯇꯦ꯫ ꯏꯆꯥꯒꯤ ꯑꯅꯥꯕ ꯍꯦꯟꯖꯟꯈꯤꯅꯤ꯫ ꯉꯁꯤꯃꯛ, ꯍꯧꯖꯤꯛꯃꯛ ꯏꯆꯥ ꯅꯤꯄꯥ ꯊꯥꯗꯨꯅ ꯀꯧꯍꯜꯂꯨꯒꯦ꯫ ꯑꯗꯨꯒ ꯏꯃꯥ ꯏꯆꯥꯒ ꯑꯃꯥꯏꯕꯤꯗꯨꯒ ꯄꯨꯟꯅ ꯂꯥꯛꯆꯔꯒꯦ꯫" ꯁꯤ ꯍꯥꯏꯔꯝꯗꯨꯅ ꯁꯅꯥ ꯊꯝꯕꯥꯜꯅ ꯋꯥ ꯃꯈꯥ ꯇꯥꯔꯨꯕ ꯅꯪꯗ ꯊꯣꯡꯒꯥꯜ ꯇꯝꯅ ꯊꯣꯛꯈꯤꯗꯨꯅ ꯊꯣꯡꯒꯥꯜꯗ ꯂꯩꯍꯧꯕ ꯃꯆꯥ ꯑꯃꯗꯤ ꯃꯇꯥꯎ ꯑꯅꯤꯕꯨ ꯌꯦꯡꯗꯨꯅ ꯁꯅꯥꯅ ꯑꯃꯥꯏꯕꯤ ꯂꯩꯍꯥꯎꯕꯨ ꯀꯧꯔꯨꯅꯕ ꯍꯥꯏꯕꯗ ꯑꯍꯨꯝꯗꯨꯁꯨ ꯍꯔꯥꯎ ꯍꯔꯥꯎ ꯑꯃꯥꯏꯕꯤ ꯂꯩꯍꯥꯎꯕꯨ ꯀꯧꯕ ꯆꯠꯈꯤ꯫ ꯁꯅꯥ ꯃꯥꯁꯨ ꯃꯌꯨꯝꯗ ꯍꯟꯗ ꯑꯃꯨꯛ ꯌꯥꯏꯄꯨꯕꯤ ꯍꯣꯏꯗ ꯍꯟꯖꯤꯜꯂꯛꯇꯨꯅ ꯐꯝꯗꯨꯅ ꯑꯃꯥꯏꯕꯤ ꯀꯧꯕ ꯆꯠꯈꯤꯕ ꯃꯈꯣꯏ ꯑꯍꯨꯝꯕꯨ ꯍꯜꯂꯛꯄ ꯉꯥꯏꯗꯨꯅ ꯂꯩ꯫ ꯉꯥꯏꯍꯥꯛꯀꯤ ꯃꯇꯨꯡ ꯑꯃꯥꯏꯕꯤ ꯂꯩꯍꯥꯎ ꯑꯃꯗꯤ ꯊꯣꯏꯕ, ꯈꯣꯝꯕ, ꯌꯥꯏꯐꯔꯦꯝꯕ ꯃꯈꯣꯏ ꯃꯔꯤ ꯄꯨꯟꯅ ꯌꯥꯏꯄꯨꯕꯤ ꯍꯣꯏꯒꯤ ꯃꯌꯨꯝ ꯇꯝꯅ ꯆꯪꯂꯛꯂꯤ꯫ ꯂꯩꯍꯥꯎ ꯌꯨꯝꯗꯨꯒꯤ ꯃꯥꯡꯒꯣꯜꯗꯨ ꯍꯦꯛ ꯀꯥꯈꯠꯀꯦ ꯇꯧꯕꯒ ꯃꯁꯥꯗ ꯑꯁꯥꯕ ꯅꯨꯡꯁꯤꯠ ꯀꯌꯥꯅ ꯃꯥꯕꯨ ꯆꯪꯂꯛꯀꯅꯨ ꯍꯥꯏꯕꯒꯨꯝ ꯏꯜꯂꯛꯂꯤ꯫ ꯂꯩꯍꯥꯎ ꯅꯝꯗꯅ ꯀꯥꯈꯠꯂꯛꯏ꯫ ꯂꯩꯍꯥꯎꯅ ꯃꯥꯡꯒꯣꯜ ꯍꯦꯛ ꯀꯥꯈꯠꯂꯛꯄꯒ ꯊꯝꯕꯥꯜ ꯍꯣꯏꯒꯤ ꯌꯨꯝꯗꯨ ꯈꯥ ꯋꯥꯡ ꯊꯛ ꯊꯛ ꯅꯤꯛꯄ ꯃꯈꯩ ꯆꯤꯡꯏ꯫ ꯂꯩꯍꯥꯎꯅ ꯊꯝꯕꯥꯜꯗ ꯑꯣꯟꯁꯤꯟꯗꯨꯅ, "ꯏꯕꯦꯝꯃ, ꯅꯪꯅ ꯅꯥꯔꯤꯕ ꯅꯨꯄꯤ ꯃꯆꯥ ꯑꯁꯤꯒꯤ ꯃꯃꯥꯔꯥ?" ꯊꯝꯕꯥꯜꯅ, "ꯃꯥꯅꯤ, ꯏꯃꯥ ꯃꯥꯏꯕꯤ꯫" ꯂꯩꯍꯥꯎꯅ, "ꯑꯗꯨꯗꯤ ꯍꯥꯏꯌꯨ, ꯏꯕꯦꯝꯃ, ꯅꯪꯒꯤ ꯅꯆꯥꯅꯨꯄꯤꯁꯦ ꯃꯇꯧ ꯀꯔꯝꯅ ꯍꯧꯔꯛꯈꯤ? ꯍꯥꯟꯅ ꯀꯔꯤ ꯀꯔꯤ ꯍꯤꯗꯥꯛ ꯇꯧꯈ꯭ꯔꯦ? ꯀꯔꯝꯕ ꯑꯃꯥꯏꯕ ꯑꯃꯥꯏꯕꯤꯗ ꯌꯦꯡꯈ꯭ꯔꯦ ꯍꯥꯏꯕꯗꯣ ꯏꯃꯥꯗ ꯃꯔꯤꯛ ꯆꯨꯝꯅ ꯍꯥꯏꯌꯨ꯫" ꯊꯝꯕꯥꯜꯅ, "ꯏꯃꯥ, ꯏꯆꯥꯁꯤ ꯑꯁꯨꯝꯅ ꯅꯥꯔꯛꯄ ꯊꯥꯕꯨꯝ 2 ꯁꯨꯔꯦ꯫ ꯅꯥꯕ ꯍꯧꯔꯛꯄꯗꯒꯤ ꯑꯃꯥꯏꯕ ꯑꯃꯥꯏꯕꯤꯗꯤ ꯑꯃꯠꯇ ꯌꯦꯡꯗ꯭ꯔꯤ꯫ ꯑꯗꯨꯕꯨ ꯏꯆꯥꯅ ꯑꯁꯨꯝꯅ ꯅꯥꯗ꯭ꯔꯤꯉꯩ ꯀꯔꯤ ꯀꯔꯤꯅꯣ ꯈꯔꯗꯤ ꯊꯦꯡꯅꯩ ꯍꯥꯏꯗꯅ ꯃꯃꯥ ꯑꯩꯉꯣꯟꯗ ꯇꯝꯃꯤ꯫ ꯃꯇꯝꯗꯨꯗ ꯈꯨꯜꯁꯤꯒꯤ ꯂꯥꯏ ꯍꯔꯥꯎꯕꯗ ꯌꯥꯎꯕꯤ ꯑꯃꯥꯏꯕꯤ ꯀꯦꯇꯨꯀꯤ ꯀꯧꯕ ꯑꯃꯅꯗꯤ ꯌꯦꯡꯕꯤꯈꯤ꯫" ꯂꯩꯍꯥꯎꯅ, "ꯀꯔꯤ? ꯑꯃꯥꯏꯕꯤ ꯀꯦꯇꯨꯀꯤꯅ ꯌꯦꯡꯉꯤ ꯍꯥꯏꯕ? ꯏꯕꯦꯝꯃ, ꯏꯃꯥ ꯋꯥ ꯑꯃꯠꯇꯒ ꯍꯪꯒꯦ꯫ ꯏꯃꯥꯒꯤ ꯆꯤꯡꯅꯕꯁꯦ ꯀꯣꯛꯍꯜꯂꯨ ꯅꯪꯅ꯫" ꯊꯝꯕꯥꯜꯅ, "ꯍꯪꯕꯤꯌꯨ ꯏꯃꯥ, ꯅꯆꯥ ꯑꯩꯅ ꯈꯪꯕ ꯑꯣꯏꯔꯕꯗꯤ ꯁꯣꯏꯗꯅ ꯈꯨꯝꯒꯦ꯫" ꯂꯩꯍꯥꯎꯅ, "ꯌꯨꯝꯁꯤꯕꯨ ꯑꯃꯥꯏꯕꯤ ꯑꯣꯏꯔꯝꯕꯤ ꯏꯇꯥ ꯑꯁꯪꯕꯤ ꯍꯣꯏꯒꯤ ꯌꯨꯝ ꯅꯠꯇꯕ꯭ꯔꯥꯅꯦ ꯁꯤꯕꯣ?" ꯊꯝꯕꯥꯜꯅ, "ꯃꯥꯅꯤ ꯏꯃꯥ, ꯏꯅꯦꯝꯅꯤ ꯑꯩꯒꯤ ꯑꯃꯥꯏꯕꯤ ꯑꯁꯪꯕꯤꯗꯣ꯫" ꯂꯩꯍꯥꯎꯅ, "ꯑꯣ, ꯑꯣ, ꯑꯗꯨꯅꯤꯗꯅ꯫ ꯀꯦꯇꯨꯀꯤ ꯃꯥꯅ ꯑꯁꯨꯝꯅ ꯇꯧꯔꯤꯕꯗꯤ ꯀꯔꯤꯒꯤꯅꯣ? ꯀꯦꯇꯨꯀꯤ ꯃꯥꯅ ꯑꯁꯨꯛ ꯐꯠꯇ꯭ꯔꯤꯕꯁꯤꯕꯣ? ꯀꯩꯁꯨ ꯈꯪꯖꯗꯕ ꯃꯆꯥꯒꯨꯝꯕꯤ ꯑꯁꯤꯗ ꯑꯁꯨꯛ ꯀꯟꯕ ꯄꯣꯠꯁꯦꯝ ꯇꯧꯕ꯫ ꯅꯪꯕꯨ ꯑꯩꯅ ꯋꯥꯈꯜ ꯇꯥꯔꯛꯈꯤꯅꯤ ꯈꯟꯗꯨꯅ ꯁꯨꯝ ꯊꯝꯕꯅꯤ꯫ ꯑꯗꯨꯕꯨ ꯋꯥꯈꯜ ꯇꯥꯔꯔꯣꯏ ꯍꯥꯏꯅ ꯇꯥꯗ꯭ꯔꯕ ꯅꯪꯗꯤ ꯋꯥꯔꯛꯄ ꯇꯥꯔꯦꯗꯅ꯫" ꯂꯩꯍꯥꯎꯒꯤ ꯋꯥꯗꯨꯗ ꯁꯅꯥꯅ, "ꯍꯥꯏꯔꯤꯕꯁꯤꯕꯨ ꯏꯅꯦ?" ꯂꯩꯍꯥꯎꯅ, "ꯁꯅꯥ, ꯀꯦꯇꯨꯀꯤ ꯍꯥꯏꯔꯤꯕꯤ ꯑꯃꯥꯏꯕꯤꯁꯦ ꯍꯥꯟꯅ ꯑꯩꯈꯣꯏꯒ ꯑꯃꯥꯏꯕꯤ ꯇꯝꯃꯤꯟꯅꯔꯛꯄ ꯏꯇꯥ ꯑꯃꯒꯤ ꯃꯆꯥꯅꯤ꯫ ꯉꯁꯤ ꯏꯁꯨꯁꯤꯒꯤ ꯃꯁꯥꯗ ꯇꯧꯔꯤꯕ, ꯌꯨꯝꯁꯤꯗ ꯌꯦꯠꯂꯤꯕ ꯄꯨꯝꯅꯃꯛ ꯃꯥꯅ ꯇꯧꯍꯟꯕꯅꯤ꯫" ꯁꯅꯥꯅ, "ꯑꯗꯨꯗꯤ ꯏꯅꯦ, ꯀꯔꯤ ꯃꯔꯝꯒꯤꯅꯣ ꯅꯆꯥ ꯑꯩꯈꯣꯏꯗ ꯍꯥꯏꯕꯤꯕ ꯌꯥꯔꯣꯏꯗ꯭ꯔꯣ?" ꯂꯩꯍꯥꯎꯅ, "ꯌꯥꯏ, ꯀꯔꯤꯒꯤ ꯌꯥꯔꯣꯏ? ꯃꯇꯝ ꯀꯨꯏꯔꯕ ꯋꯥꯔꯤꯁꯦ ꯉꯁꯤꯗꯤ ꯏꯅꯦꯅ ꯅꯈꯣꯏ ꯃꯌꯥꯝꯒꯤ ꯃꯐꯝꯗ ꯂꯤꯔꯒꯦꯀꯣ꯫" ꯁꯤ ꯍꯥꯏꯗꯨꯅ ꯂꯩꯍꯥꯎ ꯋꯥꯔꯤ ꯂꯤꯕ ꯍꯧꯔꯛꯏ꯫ ꯂꯩꯍꯥꯎꯅ, "ꯃꯇꯝꯗꯣ ꯑꯩ, ꯏꯇꯥ ꯑꯁꯪꯕꯤ ꯑꯃꯗꯤ ꯏꯇꯥ ꯃꯦꯝꯃ ꯑꯩꯈꯣꯏ ꯑꯍꯨꯝ ꯄꯨꯟꯅ ꯑꯃꯥꯏꯕꯤ ꯇꯝꯃꯤꯟꯅꯔꯛꯈꯤ꯫ ꯑꯗꯨꯕꯨ ꯏꯇꯥ ꯑꯁꯪꯕꯤ ꯑꯩꯈꯣꯏ ꯑꯅꯤꯗꯤ ꯌꯥꯝꯅ ꯅꯨꯡꯁꯤꯅꯈꯤ꯫ ꯑꯃꯅ ꯑꯃꯒꯤ ꯑꯋꯥꯠ ꯑꯄꯥ ꯇꯥꯊꯣꯛ ꯇꯥꯁꯤꯟ ꯇꯧꯗꯨꯅ ꯌꯥꯝꯅ ꯅꯨꯡꯁꯤꯅ ꯂꯩꯈꯤ꯫ ꯑꯗꯨꯕꯨ ꯏꯇꯥ ꯃꯦꯝꯃ ꯃꯥꯗꯤ ꯑꯩꯈꯣꯏꯅ ꯅꯨꯡꯁꯤꯅꯕ ꯎꯔꯒ ꯐꯠꯇ ꯂꯧꯁꯤꯡ ꯇꯧꯗꯨꯅ ꯅꯃꯥꯕꯨ ꯃꯥꯡꯍꯟꯅꯕ ꯍꯣꯠꯅꯔꯛꯈꯤ꯫ ꯃꯗꯨ ꯈꯪꯕꯗꯒꯤ ꯅꯃꯥꯅ ꯂꯥꯏꯍꯟ ꯇꯧꯕꯗ ꯏꯇꯥ ꯃꯦꯝꯃꯒꯤ ꯑꯔꯣꯏꯕ ꯑꯣꯏꯈꯤ꯫ ꯃꯔꯝꯁꯤꯗꯒꯤ ꯃꯦꯝꯃꯒꯤ ꯃꯆꯥ ꯀꯦꯇꯨꯀꯤꯅ ꯑꯃꯥꯏꯕꯤ ꯇꯝꯗꯨꯅ ꯃꯃꯥꯕꯨ ꯍꯥꯠꯂꯤ ꯍꯥꯏꯗꯅ ꯅꯃꯥꯗ ꯐꯠꯇꯕ ꯀꯌꯥ ꯇꯧꯔꯛꯈꯤ꯫ ꯃꯇꯝꯗꯨꯗꯗꯤ ꯅꯃꯥꯁꯨ ꯃꯁꯥ ꯉꯝꯗꯅ ꯂꯩꯕ ꯃꯇꯝ ꯑꯣꯏꯕꯅ ꯀꯦꯇꯨꯀꯤ ꯃꯥꯅ ꯏꯔꯥꯏ ꯂꯥꯏꯅ ꯈꯨꯗꯨꯝ ꯆꯟꯈꯤ꯫ ꯅꯪꯒꯤ ꯅꯨꯄꯥꯅ ꯃꯅꯨꯡ ꯃꯇꯝ ꯆꯥꯗꯅ ꯂꯩꯈꯤꯗꯕꯁꯨ ꯅꯃꯥꯗꯗꯤ ꯇꯥꯏꯅꯕ ꯉꯝꯗ ꯀꯔꯤꯁꯨ ꯈꯪꯗꯕ ꯅꯄꯨꯔꯣꯏꯕꯗ ꯗꯁꯥ ꯇꯥꯈꯤꯕꯅꯤ꯫ ꯅꯄꯨꯔꯣꯏꯕꯅ ꯂꯩꯈꯤꯗꯕ ꯃꯇꯝꯗ ꯅꯪꯅ ꯅꯆꯥꯅꯨꯄꯤ ꯑꯁꯤꯕꯨ ꯅꯧꯄꯨꯔꯤꯉꯩ ꯅꯅꯦꯝꯅ ꯃꯥꯒꯤ ꯃꯁꯥꯗ ꯁꯥꯗꯣꯡꯂꯤꯕꯤ ꯏꯃꯥ ꯄꯥꯟꯊꯣꯏꯕꯤ ꯃꯥꯕꯨ ꯃꯁꯨꯗ ꯑꯃꯨꯛ ꯆꯪꯍꯟꯗꯨꯅ ꯆꯍꯤ ꯊꯥꯗꯨꯅ ꯃꯁꯨꯅ ꯆꯍꯤ 25 ꯍꯦꯛ ꯁꯨꯕꯒ ꯁꯥꯐꯣꯡꯕꯤꯌꯨ ꯍꯥꯏꯗꯅ ꯊꯅꯝꯕꯅꯤ꯫ ꯑꯗꯨꯕꯨ ꯍꯧꯖꯤꯛꯇꯤ ꯑꯔꯦꯝꯕꯗ ꯇꯥꯔꯦ꯫ ꯑꯃꯥꯏꯕꯤ ꯀꯦꯇꯨꯀꯤ ꯃꯥꯅ ꯏꯃꯥ ꯃꯥꯕꯨ ꯅꯥꯊꯩꯍꯟꯈꯤꯕꯅ ꯍꯥꯜꯂꯦ꯫" ꯁꯅꯥꯅ, "ꯏꯅꯦ, ꯑꯗꯨꯗꯤ ꯍꯧꯖꯤꯛ ꯏꯆꯥꯒꯤ ꯑꯅꯥꯕꯁꯦ ꯁꯨꯡꯐ ꯐꯔꯔꯣꯏꯗ꯭ꯔꯥ?" ꯂꯩꯍꯥꯎꯅ, "ꯐꯒꯅꯤ, ꯀꯔꯤꯒꯤ ꯐꯔꯣꯏ? ꯍꯧꯖꯤꯛꯇꯤ ꯑꯩ ꯂꯥꯛꯂꯦꯗꯅ, ꯅꯣꯏ ꯀꯔꯤꯁꯨ ꯋꯥꯔꯨꯔꯅꯨ꯫" ꯁꯤ ꯍꯥꯏꯗꯅ ꯂꯩꯍꯥꯎ ꯂꯩꯃꯤꯠ ꯊꯥꯟꯗꯨꯅ ꯌꯦꯡꯕꯗ ꯀꯦꯇꯨꯀꯤꯅ ꯇꯧꯈꯤꯕ ꯐꯠꯇꯕ ꯃꯌꯥꯝꯗꯨ ꯎꯔꯤ꯫ ꯑꯗꯨꯒ ꯍꯧꯖꯤꯛ ꯍꯧꯖꯤꯛ ꯀꯦꯇꯨꯀꯤꯒꯤ ꯑꯣꯏꯔꯤꯕ ꯐꯤꯕꯝꯁꯨ ꯈꯪꯂꯔꯗꯨꯅ ꯑꯃꯥꯏꯕꯤ ꯂꯩꯍꯥꯎꯅ ꯇꯧꯗꯨꯅ ꯀꯦꯇꯨꯀꯤꯅ ꯐꯨꯝꯈꯤꯕ ꯌꯥꯏꯄꯨꯕꯤꯒꯤ ꯁꯝꯂꯥꯡ ꯌꯦꯠꯁꯤꯟꯈꯤꯕ ꯈꯣꯏꯔꯨꯒꯤ ꯃꯤꯇꯝꯗꯨꯕꯨ ꯃꯩ ꯊꯥꯗꯨꯅ ꯃꯥꯡꯍꯜꯂꯕ ꯃꯇꯨꯡ, ꯌꯨꯝꯗꯨꯒꯤ ꯑꯀꯣꯏꯕꯗ ꯂꯩꯔꯤꯕ ꯐꯠꯇ꯭ꯔꯕ ꯊꯋꯥꯏꯁꯤꯡ ꯑꯗꯨꯕꯨꯁꯨ ꯇꯥꯟꯊꯣꯛꯄꯤꯗꯨꯅ ꯌꯨꯝꯂꯥꯏ ꯑꯣꯏꯕ ꯂꯥꯏꯅꯤꯡꯊꯧ ꯁꯅꯥꯃꯍꯤꯕꯨ ꯀꯧꯁꯤꯟꯕꯤꯔꯝꯃꯤ꯫ ꯄꯨꯝꯅꯃꯛꯁꯤ ꯂꯣꯏꯔꯕꯗ ꯅꯍꯥꯟꯈꯩ ꯋꯥ ꯑꯃꯇ ꯉꯥꯡꯗ ꯂꯩꯔꯨꯔꯕ ꯌꯥꯏꯄꯨꯕꯤ ꯃꯃꯤꯠ ꯇꯞꯅ ꯄꯥꯡꯊꯣꯔꯛꯇꯨꯅ ꯋꯥꯈꯜ ꯂꯥꯛꯂꯝꯃꯤ꯫ ꯃꯆꯥꯒꯤ ꯃꯇꯧ ꯎꯕꯗ ꯊꯝꯕꯥꯜ ꯍꯔꯥꯎꯅ, "ꯏꯕꯦꯝꯃ, ꯏꯕꯦꯝꯃ, ꯏꯆꯥꯕꯨ ꯋꯥꯈꯜ ꯇꯥꯔꯕ꯭ꯔꯣ? ꯀꯔꯤꯁꯨ ꯇꯧꯗ꯭ꯔꯕ꯭ꯔꯥ ꯏꯆꯥꯕꯨ?" ꯌꯥꯏꯄꯨꯕꯤ ꯎꯝ ꯍꯥꯏꯕꯒꯨꯝ ꯃꯀꯣꯛꯇꯨ ꯅꯣꯝꯃꯤ꯫ ꯑꯀꯣꯏꯕꯗ ꯂꯩꯔꯤꯕꯁꯤꯡꯗꯨ ꯃꯊꯪ ꯃꯊꯪ ꯌꯦꯡꯂꯛꯄꯗ ꯌꯥꯏꯐꯔꯦꯝꯃ ꯂꯩꯔꯝꯕꯗꯨ ꯎꯕꯗ ꯌꯥꯏꯄꯨꯕꯤ ꯏꯀꯥꯏꯅ ꯐꯠ ꯂꯩꯊꯣꯛꯈꯤ꯫ ꯃꯇꯝꯅ ꯁꯨꯝ ꯍꯧꯈꯤꯕꯅ ꯍꯧꯖꯤꯛꯇꯤ ꯌꯥꯏꯄꯨꯕꯤ ꯃꯥꯁꯨ ꯃꯁꯥ ꯀꯔꯤꯁꯨ ꯇꯧꯗ꯭ꯔꯗꯨꯅ ꯌꯥꯏꯐꯔꯦꯝꯕꯒꯤ ꯃꯃꯥ ꯁꯅꯥꯅ ꯌꯥꯏꯄꯨꯕꯤꯕꯨ ꯃꯃꯧ ꯑꯣꯏꯖꯒꯦ ꯍꯥꯏꯖꯃꯟꯕꯗꯒꯤ ꯑꯐꯕ ꯅꯨꯃꯤꯠ ꯊꯥ ꯑꯃ ꯌꯦꯡꯗꯨꯅ ꯁꯥꯕꯤ ꯁꯥꯅꯧ ꯑꯅꯤꯗꯨ ꯂꯨꯍꯣꯡꯕꯤꯈꯤ꯫ ꯄꯥꯝꯗꯤ ꯄꯥꯝ ꯄꯥꯝꯗ ꯁꯥꯗꯨꯅ ꯁꯛꯅꯔꯝꯕ ꯊꯃꯣꯏ ꯑꯅꯤꯗꯨ ꯅꯨꯡꯁꯤ ꯄꯟꯊꯨꯡ ꯌꯧꯔꯕꯗ ꯑꯄꯦꯟꯕ ꯍꯥꯏꯕꯗꯨ ꯑꯣꯏꯖꯔꯤ꯫ ꯄꯣꯛꯄꯗꯒꯤ ꯅꯨꯡꯉꯥꯏꯕ ꯀꯔꯤꯅꯣ ꯈꯪꯖꯔꯛꯇ꯭ꯔꯤꯕ ꯌꯥꯏꯄꯨꯕꯤ, ꯃꯄꯨꯔꯣꯏꯕ ꯑꯃꯗꯤ ꯃꯅꯦꯝ ꯃꯀꯨꯒꯤ ꯃꯤꯅꯨꯡꯁꯤ ꯃꯈꯥꯗ ꯅꯨꯡꯉꯥꯏ ꯌꯥꯏꯐꯅ ꯄꯥꯟꯈꯤꯔꯝꯃꯤ꯫ ꯑꯗꯨꯕꯨ ꯃꯤꯒꯤ ꯐꯠꯇꯅꯕ ꯇꯧꯕꯤ, ꯑꯆꯨꯝ ꯑꯔꯥꯟ ꯈꯪꯗꯅ ꯊꯕꯛ ꯇꯧꯕꯤ ꯀꯦꯇꯨꯀꯤ ꯃꯥꯗꯤ ꯑꯉꯥꯎꯕꯤ ꯑꯣꯏꯗꯨꯅ ꯃꯄꯨꯟꯁꯤ ꯂꯦꯟꯈꯤ꯫